ꯃꯌꯥꯝꯕꯨ ꯑꯍꯥꯟꯕꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯍꯣꯃꯣ ꯆꯨꯕ ꯔꯥꯖꯀꯨꯃꯥꯔ꯫ ꯋꯥꯔꯤ ꯑꯁꯤꯕꯨ ꯏꯕꯤꯔꯛꯄꯅ ꯂꯤꯂꯤ ꯁꯂꯥꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯍꯤꯡꯒꯤ ꯑꯊꯦꯡꯕ ꯃꯇꯝꯅꯤ꯫ ꯂꯩꯕꯥꯛ ꯅꯤꯡꯊꯧꯒꯤ ꯇꯥꯂꯣꯏ ꯃꯍꯥꯔꯥꯅꯤ ꯏꯕꯦꯝꯃꯗꯨ ꯃꯥꯌꯣꯛꯅꯕꯤ ꯑꯃꯥꯏꯕꯤ ꯑꯃꯅ ꯀꯟꯅ ꯂꯥꯛꯅꯗꯨꯅ ꯂꯩꯔꯤ꯫ ꯃꯀꯨꯝ ꯃꯊꯥ ꯁꯨꯔꯕ ꯑꯣꯏꯕꯅ ꯑꯍꯤꯡ ꯑꯗꯨꯃꯛꯇꯗ ꯃꯍꯥꯔꯥꯅꯤ ꯏꯕꯦꯝꯃ ꯃꯉꯥꯜ ꯁꯅꯥ ꯑꯗꯨ ꯑꯉꯥꯡ ꯎꯅꯒꯗꯕꯒꯤ ꯇꯧꯔꯝꯃꯤ꯫ ꯃꯥꯒꯤ ꯅꯨꯄꯤꯒꯤ ꯂꯨꯔꯕ ꯇꯥꯟꯐꯝ ꯑꯁꯤꯗ ꯅꯤꯡꯊꯧ ꯈꯥꯒꯦꯝꯕ ꯃꯁꯥ ꯑꯗꯨ ꯂꯩꯇꯥꯐꯝ ꯈꯪꯗ ꯀꯥ ꯑꯗꯨꯒꯤ ꯃꯄꯥꯟꯗ ꯍꯪꯒꯠ ꯍꯟꯗꯥ ꯆꯠꯇꯨꯅ ꯂꯩꯔꯤ꯫ ꯃꯍꯥꯛꯀꯤ ꯃꯅꯥꯛꯇꯁꯨ ꯃꯥꯒꯤ ꯃꯆꯥꯅꯨꯄꯤ 11 ꯑꯗꯨꯁꯨ ꯂꯦꯞꯇꯨꯅ ꯂꯩꯔꯤ꯫ ꯃꯄꯥꯒꯤ ꯃꯤꯄꯥꯏꯕ ꯃꯇꯧ ꯑꯗꯨꯗ ꯃꯆꯥꯅꯨꯄꯤ ꯑꯍꯜ ꯑꯗꯨꯅ ꯍꯥꯏꯔꯛꯏ, "ꯏꯄꯥ ꯅꯤꯡꯊꯧ, ꯋꯥꯈꯜ ꯑꯗꯣ ꯂꯩꯇꯥꯗꯕ ꯍꯦꯟꯃꯟꯈ꯭ꯔꯦ꯫ ꯑꯃꯨꯛꯇ ꯇꯞꯊꯕꯤꯈꯣ꯫ ꯏꯃꯥꯁꯦ ꯀꯩꯁꯨ ꯑꯁꯣꯏ ꯑꯉꯥꯝ ꯌꯥꯎꯔꯨꯏ꯫ ꯅꯆꯥ ꯑꯩꯈꯣꯏꯅ ꯏꯃꯥꯒꯤꯗꯃꯛ ꯃꯄꯨ ꯃꯉꯣꯟꯗ ꯊꯧꯅꯤꯖꯔꯤꯕꯅꯤ꯫" "ꯏꯆꯥꯁꯥ, ꯅꯈꯣꯏꯅ ꯅꯃꯥꯒꯤꯗꯃꯛ ꯈꯟꯖꯔꯤꯕꯗꯣ ꯏꯄꯥꯁꯨ ꯂꯣꯏꯅ ꯈꯪꯏ꯫ ꯑꯗꯨꯕꯨ ꯏꯄꯥꯗꯤ ꯋꯥꯈꯜꯁꯦ ꯂꯩꯇꯥꯅ ꯂꯩꯕ ꯉꯝꯗꯦꯅꯦꯍꯦ꯫ ꯃꯗꯨꯒꯤꯁꯨ ꯃꯊꯛꯇ ꯍꯟꯗꯛꯇꯤ ꯐꯪꯖꯒꯗꯧꯔꯤꯕ ꯅꯅꯥꯎ ꯑꯁꯦ ꯅꯧꯄꯥ ꯅꯨꯄꯥ ꯑꯣꯏꯅ ꯐꯪꯖꯔꯕꯗꯤ ꯐꯒꯗꯕꯅꯤ꯫ ꯏꯄꯥꯒꯤ ꯏꯆꯥꯅꯨꯄꯤꯗꯤ ꯅꯈꯣꯏ 11 ꯁꯨꯔꯦ꯫ ꯑꯗꯨꯕꯨ ꯌꯦꯡꯉꯨ ꯏꯆꯥꯁꯥ, ꯅꯈꯣꯏꯗꯤ ꯅꯨꯄꯤ ꯉꯥꯛꯇꯅꯤꯗꯣ꯫ ꯍꯌꯦꯡ ꯇꯨꯡꯗ ꯂꯩꯕꯥꯛ ꯑꯁꯤꯕꯨ ꯌꯦꯡꯁꯤꯟꯅꯕ ꯅꯧꯄꯥ ꯑꯃꯇꯪꯗꯤ ꯅꯄꯥ ꯑꯩꯅ ꯄꯥꯝꯕꯅꯤ꯫ ꯑꯗꯨꯅ ꯍꯟꯗꯛꯀꯤ ꯑꯁꯤꯃꯗꯤ ꯅꯧꯄꯥ ꯑꯣꯏꯅ ꯐꯪꯂꯕꯗꯤ ꯐꯒꯗꯕꯅꯤ꯫" "ꯍꯣꯏ ꯏꯄꯥ ꯅꯤꯡꯊꯧ, ꯅꯆꯥ ꯑꯩꯈꯣꯏꯁꯨ ꯑꯗꯨꯝꯅ ꯈꯟꯖꯔꯤꯕꯅꯤ꯫ ꯃꯄꯨ ꯃꯍꯥꯛꯅ ꯊꯧꯖꯥꯟꯕꯤꯔꯕꯗꯤ ꯁꯣꯏꯗꯅ ꯏꯄ꯭ꯋꯥ ꯑꯃ ꯑꯣꯏꯅ ꯄꯤꯕꯤꯔꯛꯆꯅꯤ ꯏꯄꯥ ꯏꯕꯨꯡꯉꯣ꯫ ꯃꯗꯨꯗ ꯋꯥꯈꯜ ꯑꯗꯣ ꯋꯥꯕꯤꯒꯅꯨ ꯊꯣꯏꯅ, ꯊꯣꯏꯅ ꯍꯦꯟꯅꯁꯨ ꯈꯟꯖꯤꯟꯕꯤꯒꯅꯨ꯫ ꯑꯃꯨꯛꯇ ꯋꯥꯈꯜ ꯑꯗꯣ ꯂꯩꯇꯥꯗꯨꯅ ꯂꯩꯕꯤꯌꯨ ꯏꯄꯥ ꯅꯤꯡꯊꯧ꯫ ꯏꯅꯥꯎ ꯌꯥꯏꯃ, ꯅꯪꯅꯦ ꯏꯄꯥ ꯅꯤꯡꯊꯧꯅ ꯐꯝꯅꯅꯕ ꯐꯤꯗꯥ ꯑꯃꯠꯇꯗꯤ ꯄꯨꯔꯛꯎ꯫ ꯑꯗꯨꯒ ꯃꯔꯤꯁꯨꯕꯤ, ꯅꯪꯅ ꯏꯄꯥ ꯅꯤꯡꯊꯧꯒꯤ ꯏꯁꯤꯡ ꯈꯖꯤꯛꯇ ꯄꯨꯔꯛꯎ꯫" "ꯍꯣꯏ ꯐꯅꯤ ꯏꯆꯦꯝꯍꯜ, ꯑꯩꯈꯣꯏ ꯄꯨꯖꯔꯛꯑꯒꯦ꯫" ꯑꯁꯨꯝꯅ ꯃꯆꯥꯅꯨꯄꯤꯁꯤꯡ ꯑꯗꯨꯅ ꯀꯣꯏꯂꯥꯡ ꯂꯥꯡꯗꯨꯅ ꯈꯥꯒꯦꯝꯕꯕꯨ ꯐꯤꯗꯥ ꯑꯃ ꯊꯥꯗꯨꯅ ꯐꯝꯍꯜꯂꯦ꯫ ꯑꯗꯨꯒ ꯏꯁꯤꯡꯁꯨ ꯈꯔ ꯄꯤꯊꯛꯂꯝꯃꯤ꯫ ꯃꯆꯥꯁꯤꯡꯒꯤ ꯃꯇꯧ ꯑꯗꯨꯗ ꯃꯍꯥꯛꯅ ꯄꯦꯟꯖꯔꯗꯨꯅ ꯍꯥꯏꯔꯛꯏ, ꯏꯆꯥꯁꯥ, ꯅꯈꯣꯏꯅ ꯏꯄꯥꯒꯤ ꯋꯥꯖꯕ ꯑꯁꯤ ꯎꯕꯗ ꯏꯄꯥꯒꯤ ꯊꯃꯣꯏ ꯑꯁꯦ ꯄꯨꯡꯄꯦꯟ ꯄꯦꯜꯂꯦꯅꯦꯍꯦ꯫" "ꯏꯄꯥ ꯅꯤꯡꯊꯧ, ꯃꯁꯤꯗꯤ ꯑꯩꯈꯣꯏꯒꯤ ꯏꯊꯧꯅꯤ꯫ ꯏꯃꯥ ꯏꯄꯥ ꯑꯅꯤꯕꯨ ꯅꯆꯥ ꯑꯩꯈꯣꯏꯅ ꯁꯦꯕꯥ ꯇꯧꯗꯅ ꯀꯅꯥꯅ ꯇꯧꯒꯅꯤ ꯏꯄꯥ ꯅꯤꯡꯊꯧ? ꯅꯆꯥ ꯑꯩꯈꯣꯏꯒꯤꯗꯤ ꯏꯄꯥ ꯏꯃꯥ ꯑꯅꯤꯗꯒꯤ ꯍꯦꯟꯅ ꯂꯨꯕ ꯑꯇꯩ ꯑꯇꯣꯞꯄ ꯃꯤꯁꯛ ꯑꯃꯠꯇ ꯉꯁꯤꯒꯤ ꯃꯥꯂꯦꯝ ꯑꯁꯤꯗ ꯂꯩꯇꯤꯌꯦ꯫" ꯃꯆꯥꯁꯤꯡꯒꯤ ꯋꯥꯍꯩ ꯑꯗꯨꯗ ꯅꯤꯡꯊꯧ ꯈꯥꯒꯦꯝꯕꯗꯨ ꯊꯋꯥꯏ ꯇꯥꯅ ꯅꯣꯛꯆꯔꯤ꯫ ꯇꯥꯟꯖꯥ ꯑꯁꯤꯗ ꯃꯍꯥꯔꯥꯅꯤꯕꯨ ꯃꯥꯌꯣꯛꯅꯔꯤꯕꯤ ꯃꯥꯏꯕꯤ ꯑꯗꯨꯅ ꯑꯉꯥꯡ ꯅꯋꯥ ꯑꯃ ꯅꯤꯡꯊꯤꯅ ꯅꯤꯡꯊꯥꯗ ꯌꯣꯝꯗꯨꯅ ꯄꯨꯊꯣꯛꯄꯤꯔꯛꯏ꯫ ꯃꯇꯧ ꯑꯗꯨꯗ ꯈꯥꯒꯦꯝꯕꯗꯨ ꯃꯥꯏꯊꯣꯡ ꯃꯀꯥ ꯂꯥꯝꯅ ꯆꯪꯁꯤꯟꯗꯨꯅ ꯍꯪꯉꯤ, "ꯏꯃꯥ ꯏꯕꯦꯝꯃ, ꯏꯆꯥꯁꯤ ꯍꯟꯗꯛꯇꯤ ꯅꯨꯄꯥ ꯑꯣꯏꯅ ꯐꯪꯂꯕ ꯅꯠꯇ꯭ꯔꯥ?" "ꯉꯥꯛꯄꯤꯒꯅꯤ ꯏꯅꯤꯡꯊꯧ, ꯍꯟꯗꯛꯁꯨ ꯏꯅꯤꯡꯊꯧꯒꯤ ꯏꯆꯥꯁꯦ ꯅꯨꯄꯤ ꯑꯣꯏꯅ, ꯍꯥꯏꯕꯗꯤ ꯔꯥꯖꯀꯨꯃꯥꯔꯤ ꯑꯃ ꯑꯣꯏꯅ ꯐꯪꯖꯔꯦ꯫ ꯁꯦ, ꯔꯥꯖꯀꯨꯃꯥꯔꯤꯒꯤ ꯅꯨꯡꯁꯤꯕ ꯁꯛꯇꯝꯁꯦ ꯑꯃꯨꯛꯇ ꯌꯦꯡꯕꯤꯌꯨ꯫" ꯑꯁꯤ ꯍꯥꯏꯗꯨꯅ ꯈꯥꯒꯦꯝꯕ ꯑꯗꯨꯒꯤ ꯃꯈꯨꯠꯇ ꯑꯉꯥꯡ ꯑꯗꯨ ꯁꯤꯟꯅꯔꯝꯃꯤ꯫ ꯃꯍꯥꯛꯅ ꯑꯉꯥꯡ ꯑꯗꯨꯗ ꯃꯨꯟꯅ ꯌꯦꯡꯗꯨꯅ ꯋꯥꯈꯜ ꯑꯃꯗ ꯉꯥꯏꯍꯥꯛ ꯇꯥꯎꯗꯨꯅ ꯂꯩ꯫ ꯑꯗꯨꯒ ꯃꯍꯥꯛ ꯋꯥꯈꯜ ꯈꯪꯂꯥꯛ ꯂꯥꯛꯂꯕ ꯃꯥꯜꯂꯤ, ꯏꯄꯥ ꯄꯥꯈꯠꯅ ꯑꯃꯨꯛ ꯍꯥꯏꯔꯛꯏ, "ꯏꯃꯥ ꯃꯥꯏꯕꯤ, ꯃꯉꯥꯜ ꯁꯅꯥꯗꯤ ꯀꯔꯤꯁꯨ ꯑꯁꯣꯏ ꯑꯉꯥꯝ ꯌꯥꯎꯗꯕ ꯅꯠꯇ꯭ꯔꯥ?" "ꯍꯣꯏ ꯏꯅꯤꯡꯊꯧ, ꯀꯩꯁꯨ ꯊꯣꯏꯗꯣꯛꯄ ꯑꯁꯣꯏ ꯑꯉꯥꯝ ꯌꯥꯎꯗꯦ꯫ ꯃꯍꯥꯛꯇꯤ ꯅꯤꯡꯉꯥꯏꯗꯅ ꯄꯣꯊꯥꯍꯧꯔꯤ꯫" ꯑꯁꯤ ꯍꯥꯏꯔꯝꯂꯒ ꯃꯥꯏꯕꯤꯗꯨ ꯑꯃꯨꯛ ꯆꯪꯈ꯭ꯔꯦ꯫ ꯈꯥꯒꯦꯝꯕꯅ ꯄꯣꯛꯄꯗ ꯉꯥꯏꯔꯤꯕ ꯃꯆꯥꯅꯨꯄꯤ ꯑꯗꯨꯗ ꯌꯦꯡꯗꯨꯅ ꯃꯤꯠꯂꯨ ꯑꯅꯤ ꯑꯗꯨ ꯏꯔꯥ ꯆꯦꯟꯅ ꯍꯥꯏꯔꯛꯏ, "ꯏꯄꯥꯒꯤ ꯏꯕꯦꯝꯃ, ꯀꯔꯤꯒꯤꯅꯣ ꯅꯍꯥꯛꯅ ꯅꯨꯄꯤ ꯑꯣꯏꯅ ꯏꯄꯥꯒꯤ ꯅꯥꯛꯇ ꯂꯥꯛꯂꯤꯕ ꯑꯁꯤꯕꯨ? ꯅꯨꯄꯥ ꯑꯣꯏꯅ ꯂꯥꯛꯄ ꯌꯥꯗꯕ꯭ꯔꯥ? ꯏꯄꯥꯒꯤ ꯑꯋꯥꯕ ꯋꯥꯈꯜ ꯑꯁꯦ ꯅꯪꯅ ꯑꯃꯨꯛꯇꯗꯤ ꯄꯣꯊꯥꯍꯟꯕ ꯀꯩꯗꯧꯕꯒꯦ? ꯑꯣ, ꯑꯣꯟꯊꯣꯛꯄꯒꯤ ꯂꯥꯏꯕꯛ ꯍꯥꯏꯕꯗꯨꯅꯤꯗꯀꯣ ꯑꯩꯒꯤ ꯂꯥꯏꯕꯛ ꯑꯁꯦ꯫ ꯏꯆꯥꯅꯨꯄꯤ 12 ꯐꯪꯂꯕ ꯐꯥꯎꯕ ꯑꯩꯒꯤ ꯏꯃꯤꯠ ꯑꯁꯤꯗ ꯏꯆꯥ ꯄꯤꯕꯥ ꯍꯥꯏꯕꯗꯣ ꯑꯃꯠꯇ ꯎꯕ ꯐꯪꯂꯔꯣꯏꯗꯕ ꯃꯥꯜꯂꯤ꯫ ꯁꯥꯒꯩ ꯑꯁꯦ ꯃꯨꯠꯂꯣ ꯍꯥꯏꯗꯅ ꯇꯝꯂꯝꯂꯕ ꯃꯥꯜꯂꯤ꯫ ꯑꯩꯅ ꯀꯔꯝꯕ ꯏꯄꯥꯞ ꯑꯃꯕꯨ ꯂꯪꯖꯔꯨꯕꯅ ꯑꯁꯨꯝꯅ ꯅꯣꯡꯗꯝ ꯃꯃꯥꯅ ꯇꯝꯕꯤꯔꯝꯂꯤꯕꯅꯣ? ꯑꯩꯒꯤ ꯂꯩꯕꯥꯛ ꯄ꯭ꯔꯖꯥ ꯃꯤꯌꯥꯝꯕꯨ ꯑꯩꯒꯤ ꯏꯍꯨꯠ ꯏꯔꯦꯡ ꯁꯤꯟꯗꯨꯅ ꯀꯅꯥꯅ ꯂꯩꯕꯥꯛ ꯑꯁꯤꯕꯨ ꯉꯥꯛ ꯁꯦꯟꯒꯅꯤ? ꯑꯩꯁꯦ ꯋꯥꯈꯜꯅ ꯂꯥꯏꯃꯟ ꯑꯣꯏꯗꯨꯅ ꯁꯤꯒꯗꯧꯔꯦ꯫ ꯏꯆꯥ ꯄꯤꯕꯥ ꯑꯃꯠꯇꯗꯤ ꯄꯤꯅꯕꯤꯕ ꯑꯁꯤꯕꯨ ꯀꯌꯥꯃꯨꯛ ꯌꯥꯝꯅ ꯀꯥꯏꯔꯗꯒꯦ ꯃꯄꯨ ꯏꯕꯨꯡꯉꯣ?" "ꯏꯄꯥ ꯅꯤꯡꯊꯧ, ꯇꯣꯛꯄꯤꯔꯣ꯫ ꯑꯗꯨꯝꯅ ꯀꯞꯄꯤꯒꯅꯨ꯫ ꯑꯩꯈꯣꯏꯒꯤꯁꯨ ꯅꯣꯡꯃꯗꯤ ꯃꯄꯨ ꯃꯍꯥꯛꯅ ꯅꯨꯡꯁꯤꯔꯕ ꯏꯄ꯭ꯋꯥ ꯑꯃꯗꯤ ꯁꯣꯏꯗꯅ ꯄꯤꯕꯤꯔꯛꯀꯅꯤ꯫ ꯏꯄꯥ ꯅꯤꯡꯊꯧꯅ ꯑꯗꯨꯝꯅ ꯀꯞꯂꯕꯗꯤ ꯅꯆꯥ ꯑꯩꯈꯣꯏꯗꯤ ꯊꯧꯅꯥꯁꯨ ꯍꯟꯊꯔꯛꯂꯤ꯫ ꯏꯄꯥ ꯅꯤꯡꯊꯧ, ꯑꯗꯨꯅ ꯑꯗꯨꯝꯅ ꯇꯧꯕꯤꯒꯅꯨ꯫" ꯃꯆꯥꯅꯨꯄꯤꯁꯤꯡ ꯑꯗꯨꯅ ꯑꯗꯨꯝꯅ ꯊꯦꯝꯂꯕ ꯑꯗꯨꯗ ꯈꯥꯒꯦꯝꯕ ꯀꯞꯄꯗꯨ ꯇꯣꯛꯈ꯭ꯔꯦ꯫ ꯅꯧꯅ ꯐꯪꯖꯔꯛꯂꯤꯕ ꯃꯆꯥꯅꯨꯄꯤꯒꯤ ꯃꯔꯥꯏꯕꯛ ꯑꯗꯨꯗ ꯑꯃꯨꯛꯇꯪ ꯆꯨꯞꯄꯤꯔꯝꯂꯒ ꯑꯉꯥꯡ ꯑꯗꯨꯕꯨ ꯃꯆꯦ ꯑꯍꯜꯒꯤ ꯃꯈꯨꯠꯇ ꯁꯤꯟꯅꯔꯝꯂꯒ ꯃꯍꯥꯛ ꯀꯣꯅꯨꯡꯗꯒꯤ ꯊꯣꯛꯈ꯭ꯔꯦ꯫ ꯃꯄꯥꯒꯤ ꯅꯤꯡꯕ ꯀꯥꯏꯔꯕ ꯃꯇꯧ ꯑꯗꯨꯗ ꯔꯥꯖꯀꯨꯃꯥꯔꯤꯁꯤꯡ ꯑꯗꯨ ꯋꯥꯈꯜ ꯌꯥꯝꯅ ꯅꯨꯡꯉꯥꯏꯖꯔꯝꯗꯦ꯫ ꯑꯗꯨꯅ ꯔꯥꯖꯀꯨꯃꯥꯔꯤ ꯑꯍꯜ ꯑꯗꯨꯅ ꯍꯥꯏꯔꯛꯏ, "ꯏꯅꯥꯎꯁꯥ, ꯏꯄꯥ ꯅꯤꯡꯊꯧꯅ ꯃꯆꯥꯅꯨꯄꯥ ꯌꯥꯎꯗꯦ ꯍꯥꯏꯗꯨꯅ ꯋꯥꯈꯜ ꯍꯟꯊꯔꯤꯕ ꯑꯁꯦ ꯑꯩꯈꯣꯏꯅ ꯊꯧꯅꯥ ꯄꯤꯒꯗꯕꯅꯤꯀꯣ꯫ ꯏꯄꯥ ꯅꯤꯡꯊꯧꯒꯤ ꯄꯨꯛꯅꯤꯡ ꯍꯟꯊꯅꯕ ꯊꯕꯛ ꯑꯩꯈꯣꯏꯅ ꯀꯩꯗꯧꯅꯨꯡꯗ ꯇꯧꯕ ꯌꯥꯕ ꯅꯠꯇꯦ꯫ ꯑꯗꯨꯅ ꯅꯈꯣꯏꯁꯨ ꯂꯣꯏꯅꯃꯛ ꯋꯥꯈꯜ ꯇꯥꯎꯀꯣ ꯏꯅꯥꯎꯁꯥ꯫" "ꯍꯣꯏ ꯏꯆꯦꯝꯍꯜ, ꯅꯅꯥꯎ ꯑꯩꯈꯣꯏꯁꯨ ꯏꯆꯦꯝꯍꯜꯅ ꯍꯥꯏꯔꯤꯕ ꯄꯨꯝꯕ ꯏꯟꯖꯒꯅꯤ꯫ ꯏꯄꯥ ꯅꯤꯡꯊꯧꯒꯤ ꯋꯥꯈꯜ ꯊꯧꯅꯥ ꯍꯦꯟꯒꯠꯅꯕ ꯊꯕꯛ ꯑꯩꯈꯣꯏꯅ ꯇꯧꯒꯅꯤ꯫ ꯃꯆꯥꯅꯨꯄꯥ ꯌꯥꯎꯗ꯭ꯔꯕꯁꯨ ꯃꯆꯥꯅꯨꯄꯥꯒꯤ ꯑꯋꯥꯠꯄ ꯑꯃꯠꯇ ꯅꯅꯥꯎ ꯑꯩꯈꯣꯏꯅ ꯂꯩꯍꯟꯖꯔꯣꯏ꯫" ꯑꯁꯨꯝꯅ ꯃꯇꯝ ꯈꯔ ꯍꯧꯈ꯭ꯔꯦ꯫ ꯅꯤꯡꯊꯧ ꯈꯥꯒꯦꯝꯕ ꯑꯃꯗꯤ ꯃꯍꯥꯔꯥꯅꯤ ꯃꯉꯥꯜꯁꯅꯥ ꯃꯆꯥꯅꯨꯄꯥ ꯐꯪꯒꯅꯤ ꯍꯥꯏꯕꯒꯤ ꯑꯁꯥ ꯄꯨꯝꯕ ꯃꯝꯁꯤꯜꯂꯛꯂꯝꯃꯤ꯫ ꯋꯥꯈꯜ ꯑꯁꯤꯅ ꯂꯥꯏꯃꯟ ꯑꯣꯏꯗꯨꯅ ꯈꯥꯒꯦꯝꯕ ꯃꯇꯝ ꯆꯨꯞꯄꯗ ꯅꯨꯡꯁꯨꯛ ꯅꯨꯡꯖꯥꯅꯗꯨꯅꯇ ꯂꯩꯔꯝꯃꯤ꯫ ꯃꯥꯒꯤ ꯃꯇꯧ ꯑꯗꯨꯗ ꯃꯉꯥꯜꯁꯅꯥꯅ ꯍꯥꯏꯔꯛꯏ, "ꯏꯅꯤꯡꯊꯧ, ꯋꯥꯈꯜꯗꯣ ꯈꯔꯁꯨ ꯀꯥꯎꯊꯣꯛꯄ ꯇꯝꯕꯤꯔꯣ꯫ ꯏꯅꯤꯡꯊꯧꯒꯤ ꯋꯥꯈꯜ ꯑꯗꯣ ꯅꯣꯡꯃ ꯅꯣꯡꯃꯒꯤ ꯂꯥꯏꯃꯟ ꯑꯣꯏꯅ ꯍꯦꯟꯖꯤꯜꯂꯛ, ꯍꯛꯆꯥꯡ ꯑꯗꯨꯁꯨ ꯌꯥꯝꯅ ꯆꯣꯛꯊꯅ ꯎꯔꯦ꯫ ꯑꯁꯨꯝꯅ ꯁꯨꯝ ꯇꯧꯔꯛꯂꯕꯗꯤ ꯂꯩꯕꯥꯛꯀꯤ ꯊꯧꯒꯥꯏ ꯑꯃꯠꯇ ꯃꯥꯏ ꯄꯥꯛꯅ ꯄꯥꯡꯊꯣꯛꯄ ꯉꯝꯂꯔꯣꯏ ꯏꯅꯤꯡꯊꯧ꯫" "ꯃꯍꯥꯔꯥꯅꯤ, ꯄꯨꯟꯁꯤ ꯑꯁꯦ ꯍꯤꯡꯗꯨꯅ ꯂꯩꯅꯤꯡꯗ꯭ꯔꯦꯅꯦ꯫ ꯍꯌꯦꯡ ꯑꯩꯅ ꯂꯩꯇ꯭ꯔꯕ ꯃꯇꯝ, ꯅꯈꯣꯏ ꯑꯃꯗꯤ ꯂꯩꯕꯥꯛ ꯄ꯭ꯔꯖꯥ ꯃꯤꯌꯥꯝꯕꯨ ꯀꯅꯥꯅ ꯉꯥꯛꯄꯤ ꯁꯦꯟꯕꯤꯍꯧꯒꯅꯤ? ꯃꯁꯤꯒꯤꯗ ꯈꯟꯕꯗ ꯑꯩ ꯋꯥꯈꯜꯁꯦ ꯃꯤꯀꯨꯞ ꯑꯃꯠꯇ ꯄꯣꯊꯥꯕ ꯉꯝꯗꯦ꯫ ꯑꯩꯈꯣꯏ ꯀꯌꯥꯃꯨꯛ ꯌꯥꯝꯅ ꯂꯥꯟꯅ, ꯀꯌꯥꯃꯨꯛ ꯐꯠꯇꯕ ꯊꯕꯛ ꯇꯧꯔꯨꯕꯒꯤꯅꯣ ꯈꯪꯗ꯭ꯔꯦ, ꯑꯩꯒꯤ ꯁꯥꯒꯩ ꯑꯁꯦ ꯄꯤꯕꯥ ꯑꯃꯠꯇ ꯐꯪꯍꯟꯗ꯭ꯔꯤꯕꯁꯦ꯫" "ꯏꯅꯤꯡꯊꯧ, ꯑꯩꯈꯣꯏꯁꯨ ꯍꯣꯠꯅꯕ ꯌꯥꯕ ꯍꯣꯠꯅꯔꯤ, ꯑꯗꯨꯕꯨ ꯃꯁꯤ ꯄꯨꯝꯅꯃꯛ ꯑꯁꯦ ꯑꯩꯈꯣꯏꯒꯤ ꯂꯥꯏꯕꯛꯇ ꯇꯝꯂꯝꯗꯕꯅꯤ ꯍꯥꯏꯅ ꯈꯟꯗꯣꯛꯂꯁꯤ꯫ ꯌꯦꯡꯕꯤꯌꯨ ꯏꯅꯤꯡꯊꯧ, ꯀꯣꯅꯨꯡꯒꯤ ꯃꯄꯥꯟꯗ ꯏꯆꯥꯅꯨꯄꯤꯁꯤꯡ ꯑꯁꯤꯅ ꯃꯃꯥ ꯃꯄꯥ ꯑꯣꯏꯕ ꯑꯩꯈꯣꯏꯕꯨ ꯃꯆꯥꯅꯨꯄꯥ ꯌꯥꯎꯗꯕꯒꯤ ꯑꯋꯥꯠꯄ ꯑꯗꯣ ꯂꯩꯍꯟꯗꯅꯅꯕ ꯍꯥꯏꯗꯨꯅ ꯁꯥꯐꯤ ꯂꯥꯟꯐꯤ ꯁꯦꯠꯆꯤꯟ ꯂꯥꯟꯒꯤ ꯕꯤꯗ꯭ꯌꯥ ꯇꯝꯂꯤꯕ ꯑꯁꯤ ꯑꯃꯨꯛꯇ ꯌꯦꯡꯕꯤꯌꯨ꯫ ꯏꯆꯥꯁꯤꯡ ꯑꯁꯤꯒꯤ ꯊꯧꯅꯥ ꯍꯥꯞꯄꯤꯌꯨ ꯏꯅꯤꯡꯊꯧ꯫ ꯑꯁꯨꯝꯅ ꯋꯥꯈꯜ ꯑꯗꯨ ꯁꯣꯟꯊꯗꯨꯅ ꯂꯩꯔꯕꯗꯤ ꯏꯆꯥꯁꯤꯡ ꯑꯁꯤꯅ ꯑꯁꯨꯛ ꯌꯥꯝꯅ ꯍꯣꯠꯅꯔꯤꯕ ꯑꯁꯦ ꯃꯈꯣꯏꯒꯤ ꯄꯨꯛꯅꯤꯡ ꯋꯥꯈꯜꯁꯨ ꯁꯣꯏꯗꯅ ꯍꯟꯊꯈ꯭ꯔꯒꯅꯤ ꯏꯅꯤꯡꯊꯧ꯫ ꯃꯍꯥꯔꯥꯅꯤ, ꯅꯪꯅ ꯍꯥꯏꯔꯤꯕꯗꯨ ꯌꯥꯝꯅ ꯆꯨꯝꯃꯤ꯫ ꯐꯔꯦ, ꯑꯩ ꯋꯥꯈꯜ ꯑꯋꯥꯕꯁꯦ ꯀꯥꯎꯊꯣꯛꯅꯕ ꯇꯧꯔꯒꯦ꯫ ꯏꯆꯥꯁꯤꯡ ꯑꯁꯤꯅ ꯍꯣꯠꯅꯔꯤꯕ ꯑꯁꯤꯗ ꯃꯈꯣꯏꯒꯤ ꯊꯧꯅꯥ ꯍꯥꯞꯄꯤꯔꯒꯦ꯫ ꯑꯁꯨꯝ ꯇꯧꯅ ꯈꯥꯒꯦꯝꯕ ꯃꯥꯒꯤ ꯅꯨꯡꯉꯥꯏꯇꯕ ꯋꯥꯈꯜ ꯄꯨꯝꯕ ꯊꯥꯗꯣꯛꯄ ꯍꯧꯔꯛꯂꯝꯃꯤ꯫ ꯅꯣꯡꯃꯒꯤ ꯅꯨꯃꯤꯠꯅꯤ꯫ ꯂꯝ ꯀꯣꯏꯕ ꯂꯥꯏꯅꯤꯡꯕ ꯑꯍꯜ ꯑꯃ ꯈꯥꯒꯦꯝꯕꯒꯤ ꯁꯅꯥ ꯀꯣꯅꯨꯡꯒꯤ ꯊꯣꯡꯖꯤꯟꯗ ꯂꯦꯞꯂꯔꯦ꯫ ꯑꯍꯥꯟꯕꯗ ꯃꯍꯥꯛꯀꯤ ꯁꯥꯡꯂꯕ ꯃꯁꯝ ꯑꯗꯨ ꯃꯀꯣꯏ ꯃꯔꯥꯡ ꯑꯗꯨꯅꯤ ꯑꯉꯥꯎꯕ, ꯋꯥꯈꯜ ꯆꯣꯏꯔꯕ ꯃꯤꯁꯛ ꯑꯃ ꯃꯥꯜꯂꯨꯕꯅ ꯊꯣꯡꯉꯥꯛꯄꯁꯤꯡ ꯑꯗꯨꯅ ꯃꯍꯥꯛꯄꯨ ꯀꯣꯅꯨꯡꯗ ꯆꯪꯍꯜꯂꯝꯗꯦ꯫ ꯇꯥꯟꯖꯥ ꯑꯁꯤꯗ ꯅꯤꯡꯊꯧ ꯈꯥꯒꯦꯝꯕꯅ ꯀꯣꯅꯨꯡꯒꯤ ꯃꯄꯥꯟ ꯊꯣꯔꯛꯄꯗ ꯑꯍꯜ ꯑꯗꯨꯒ ꯍꯦꯛ ꯊꯦꯡꯅꯔꯨꯔꯦ꯫ ꯇꯧꯔꯝꯂꯤꯕ ꯃꯇꯧ ꯑꯁꯤꯗ ꯃꯍꯥꯛꯅ ꯁꯥꯎꯅ ꯍꯥꯏꯔꯛꯏ, "ꯍꯥꯏ, ꯊꯣꯡꯉꯥꯛꯄ ꯁꯥ, ꯀꯔꯤꯒꯤꯅꯣ ꯅꯈꯣꯏꯅ ꯑꯍꯜ ꯑꯁꯤꯕꯨ ꯃꯄꯥꯟ ꯑꯁꯤꯗ ꯑꯗꯨꯝ ꯂꯦꯞꯍꯟꯗꯨꯅ ꯊꯝꯂꯤꯕꯅꯤ? ꯑꯁꯨꯛ ꯌꯥꯝꯅ ꯁꯣꯜꯂꯕ ꯑꯍꯜ ꯑꯁꯤꯅ ꯋꯥꯅ ꯂꯩꯔꯒ ꯀꯔꯤꯒꯤ ꯅꯈꯣꯏꯅ ꯃꯤꯅꯨꯡꯁꯤ ꯄꯣꯛꯇ꯭ꯔꯤ? ꯃꯗꯨꯗꯤ ꯆꯩꯔꯥꯛ ꯑꯗꯨꯗꯤ ꯅꯈꯣꯏ ꯐꯪꯗꯅ ꯇꯣꯛꯂꯣꯏ꯫ ꯏꯄꯥꯒꯨꯝꯂꯕ, ꯆꯪꯕꯤꯔꯛꯎ ꯅꯆꯥꯒꯤ ꯀꯣꯅꯨꯡꯗ, ꯅꯆꯥꯅ ꯑꯉꯝꯕ ꯁꯦꯕꯥ ꯈꯔ ꯂꯥꯡꯖꯒꯦ꯫" "ꯅꯨꯡꯁꯤꯗ ꯏꯅꯤꯡꯊꯧ, ꯅꯪꯒꯤ ꯄꯨꯛꯆꯦꯜ ꯆꯥꯎꯕ ꯅꯇꯧ ꯑꯗꯨꯗ ꯑꯩꯗꯤ ꯄꯨꯡꯄꯦꯟ ꯄꯦꯜꯂꯦ꯫ ꯑꯗꯨꯒ ꯊꯣꯡꯉꯥꯛꯄꯁꯤꯡ ꯑꯁꯤꯗꯁꯨ ꯇꯥꯏꯅꯕꯤꯒꯅꯨꯗ꯫ ꯏꯅꯤꯡꯊꯧ, ꯑꯩꯒꯤ ꯑꯣꯏꯔꯤꯕ ꯐꯤꯕꯝ ꯑꯁꯤꯅ ꯃꯈꯣꯏꯅꯁꯨ ꯑꯉꯥꯎꯕ ꯑꯃꯅꯤ ꯍꯥꯏꯅ ꯈꯟꯕꯗꯒꯤ ꯇꯧꯖꯔꯤꯕꯅꯤ꯫" "ꯏꯄꯥ ꯏꯕꯨꯡꯉꯣ, ꯃꯗꯨ ꯄꯨꯝꯅꯃꯛ ꯑꯗꯨ ꯅꯆꯥ ꯑꯩꯅ ꯃꯈꯣꯏꯒꯤ ꯃꯍꯨꯠ ꯁꯤꯟꯗꯨꯅ ꯂꯥꯜꯂꯦ ꯍꯥꯏꯅ ꯍꯥꯏꯖꯔꯤ꯫ ꯏꯄꯥ ꯏꯕꯨꯡꯉꯣ, ꯅꯆꯥꯒꯤ ꯀꯣꯅꯨꯡꯗ ꯆꯪꯂꯁꯤ꯫ ꯑꯗꯨꯒ ꯑꯩꯍꯥꯛꯅ ꯉꯝꯖꯕ ꯁꯦꯕꯥ ꯈꯔ ꯂꯥꯡꯖꯔꯒꯦ꯫" ꯑꯁꯨꯝ ꯇꯧꯅ ꯈꯥꯒꯦꯝꯕ ꯑꯃꯗꯤ ꯃꯍꯥꯔꯥꯅꯤ ꯃꯉꯥꯜ ꯁꯅꯥ ꯑꯅꯤ ꯆꯪꯗꯨꯅ ꯁꯦꯕꯥ ꯂꯥꯡꯖꯔꯕꯗ ꯂꯥꯏꯅꯤꯡꯕ ꯑꯍꯜ ꯑꯗꯨ ꯃꯊꯃꯣꯏꯗ ꯑꯄꯦꯟꯕ ꯐꯥꯎꯖꯔꯝꯃꯤ꯫ ꯑꯗꯨꯅ ꯃꯍꯥꯛꯅ ꯆꯠꯂꯝꯗꯥꯏꯒꯤ ꯃꯤꯀꯨꯞ ꯑꯗꯨꯗ ꯈꯥꯒꯦꯝꯕꯗ ꯃꯍꯥꯛꯅ ꯅꯤꯖꯅꯤꯡꯕ ꯕꯣꯔ ꯑꯃꯇꯪ ꯅꯤꯌꯨ, ꯃꯗꯨ ꯁꯨꯡꯁꯣꯏ ꯁꯣꯏꯗꯅ ꯃꯍꯥꯛꯅ ꯐꯪꯍꯟꯒꯦ ꯍꯥꯏꯔꯝꯃꯤ꯫ ꯈꯥꯒꯦꯝꯕꯅ ꯇꯞꯅ ꯍꯥꯏꯔꯛꯏ, "ꯏꯄꯥ ꯏꯕꯨꯡꯉꯣ, ꯅꯆꯥꯅ ꯄꯥꯝꯖꯕ ꯍꯥꯏꯕꯕꯨ ꯑꯩꯒꯤꯅꯦ ꯍꯥꯏꯕꯗ ꯄꯥꯔꯤ ꯑꯃꯠꯇ ꯂꯩꯇꯦ꯫ ꯏꯃꯣꯝꯗꯤ 12 ꯁꯨꯖꯔꯦ꯫ ꯑꯗꯨꯅ ꯏꯄꯥ ꯏꯕꯨꯡꯉꯣꯅ ꯅꯆꯥꯕꯨ ꯊꯃꯣꯏ ꯁꯦꯡꯅ ꯕꯣꯔ ꯄꯤꯕꯤꯒꯦ ꯍꯥꯏꯅ ꯍꯥꯏꯔꯕꯗꯤ ꯄꯥꯔꯤ ꯑꯃꯇꯪꯗꯤ ꯐꯪꯍꯟꯕꯤꯌꯨ꯫" "ꯐꯔꯦ, ꯐꯔꯦ, ꯏꯅꯤꯡꯊꯧ, ꯑꯗꯨꯗꯤ ꯅꯍꯥꯛꯅ ꯅꯤꯡꯖꯔꯤꯕ ꯑꯗꯨꯃꯛ ꯐꯪꯖꯕ ꯑꯣꯏꯔꯣ꯫ ꯏꯀꯨꯏ ꯀꯨꯏꯗꯅ ꯅꯍꯥꯛꯀꯤ ꯇꯥꯂꯣꯏ ꯃꯍꯥꯔꯥꯅꯤ ꯏꯕꯦꯝꯃꯒꯤ ꯈꯣꯏꯖꯤꯈꯥꯗ ꯄꯤꯕꯥ ꯑꯃ ꯃꯤꯇꯝꯂꯗꯕꯅꯤ꯫" "ꯏꯄꯥ ꯏꯕꯨꯡꯉꯣ, ꯅꯍꯥꯛꯄꯨ ꯍꯥꯏꯅꯤꯡꯉꯥꯏ ꯂꯩꯇꯅ ꯊꯥꯒꯠꯆꯔꯤ꯫ ꯑꯩꯒꯤ ꯄꯨꯟꯁꯤ ꯑꯁꯦ ꯏꯄꯥ ꯏꯕꯨꯡꯉꯣꯅ ꯃꯍꯩ ꯌꯥꯜꯍꯟꯕꯤꯒꯗꯧꯔꯤ꯫" ꯑꯁꯨꯝ ꯇꯧꯅ ꯑꯍꯜ ꯑꯗꯨꯅ ꯕꯣꯔ ꯄꯤꯔꯝꯂꯕꯗꯒꯤ ꯈꯪꯍꯧꯗꯅ ꯃꯍꯥꯔꯥꯅꯤꯗꯣ ꯑꯃꯨꯛꯀꯁꯨ ꯃꯤꯔꯣꯜꯂꯛꯂꯝꯃꯤ꯫ ꯍꯟꯗꯛꯇꯤ ꯅꯤꯡꯊꯧ ꯑꯃꯗꯤ ꯃꯍꯥꯔꯥꯅꯤ ꯑꯅꯤꯃꯛ ꯃꯆꯥ ꯄꯤꯕꯥ ꯑꯃ ꯐꯪꯖꯔꯅꯤ ꯍꯥꯏꯅ ꯑꯆꯦꯠꯄ ꯋꯥꯈꯜ ꯑꯃꯒ ꯂꯣꯏꯅꯅ ꯑꯉꯥꯡ ꯑꯗꯨꯅ ꯇꯥꯏꯕꯪ ꯐꯥꯎꯔꯛꯄ ꯉꯥꯏꯗꯨꯅ ꯂꯩꯔꯝꯃꯤ꯫ ꯃꯇꯝꯗꯤ ꯑꯁꯨꯝ ꯍꯧꯈꯤꯕꯅ ꯃꯍꯥꯔꯥꯅꯤ ꯑꯗꯨ ꯑꯉꯥꯡ ꯎꯅꯒꯗꯧꯔꯦ꯫ ꯍꯟꯗꯛꯇꯤ ꯂꯥꯏꯅꯤꯡꯕ ꯑꯍꯜ ꯑꯗꯨꯅ ꯄꯤꯕꯤꯔꯝꯕ ꯕꯣꯔ ꯑꯗꯨꯅ ꯅꯤꯡꯊꯧ ꯑꯃꯗꯤ ꯃꯍꯥꯔꯥꯅꯤ ꯑꯅꯤꯗꯨ ꯌꯥꯝꯅ ꯅꯨꯡꯁꯤꯔꯕ ꯃꯆꯥꯅꯨꯄꯥ ꯑꯃ ꯐꯪꯖꯔꯦ꯫ ꯃꯇꯧ ꯑꯁꯤꯗ ꯈꯥꯒꯦꯝꯕꯗꯤ ꯍꯔꯥꯎꯕꯒꯤ ꯄꯟꯈꯩ ꯂꯩꯈꯤꯗ꯭ꯔꯦ꯫ ꯃꯍꯥꯛꯇ ꯅꯠꯇꯅ ꯔꯥꯖꯀꯨꯃꯥꯔꯤ 12 ꯑꯗꯨꯁꯨ ꯍꯔꯥꯎꯕꯅ ꯃꯃꯤꯠꯇꯒꯤ ꯃꯄꯤ ꯇꯥꯕ ꯐꯥꯎꯕ ꯌꯥꯎꯅ ꯀꯞꯅꯔꯦ꯫ ꯃꯈꯣꯏ 12 ꯑꯗꯨꯅ ꯅꯨꯡꯁꯤꯔꯕ ꯃꯧꯄꯥ ꯅꯨꯄꯥ ꯑꯗꯨꯕꯨ ꯃꯨꯟꯅꯗꯨꯅ ꯄꯝꯅꯔꯤ꯫ ꯃꯇꯧ ꯑꯗꯨ ꯌꯦꯡꯖꯔꯒ ꯈꯥꯒꯦꯝꯕ ꯑꯃꯗꯤ ꯃꯉꯥꯜꯁꯅꯥ ꯑꯅꯤꯗꯤ ꯊꯃꯣꯏ ꯑꯗꯨꯁꯨ ꯄꯦꯟꯖꯔꯝꯃꯤ꯫ ꯔꯥꯖꯀꯨꯃꯥꯔ ꯑꯗꯨꯒꯤ ꯃꯤꯡꯂꯦꯟꯅ ꯃꯄꯥ ꯅꯤꯡꯊꯧ ꯈꯥꯒꯦꯝꯕꯅ ꯅꯥꯏꯇꯣꯝ ꯌꯥꯎꯏ ꯍꯥꯏꯗꯨꯅ ꯇꯣꯝꯊꯤꯟ ꯍꯥꯏꯅ ꯃꯤꯡꯊꯣꯟꯕꯤꯔꯦ꯫ ꯃꯇꯝ ꯈꯔꯒꯤ ꯃꯇꯨꯡꯗ ꯃꯈꯣꯏ ꯃꯌꯥꯝꯒꯤ ꯍꯔꯥꯎ ꯇꯌꯥꯝꯕ ꯃꯇꯧ ꯑꯗꯨ ꯅꯨꯡꯉꯥꯏꯇꯕꯔꯣꯝꯗ ꯑꯣꯏꯅ ꯑꯣꯟꯊꯣꯔꯛꯂꯝꯃꯤ꯫ ꯔꯥꯖꯀꯨꯃꯥꯔ ꯇꯣꯝꯊꯤꯟ ꯄꯨꯡꯀꯛ ꯆꯥꯎꯔꯛꯄ ꯑꯗꯨꯋꯥꯏꯗꯒꯤ ꯃꯍꯥꯛꯀꯤ ꯃꯑꯣꯡ ꯃꯇꯧꯗ ꯌꯥꯝꯅ ꯆꯥꯎꯅ ꯑꯍꯣꯡꯕ ꯂꯥꯛꯄ ꯍꯧꯔꯛꯂꯝꯃꯤ꯫ ꯇꯣꯝꯊꯤꯟ ꯅꯨꯄꯥ ꯃꯆꯥ ꯑꯣꯏ ꯍꯥꯏꯕ ꯇꯥꯔꯒꯁꯨ ꯅꯨꯄꯤ ꯃꯆꯥꯒꯤ ꯃꯑꯣꯡ ꯃꯇꯧꯒꯨꯝꯅ ꯇꯧꯕ, ꯃꯍꯥꯛ ꯃꯁꯥꯅ ꯃꯁꯥꯁꯤ ꯅꯨꯄꯤꯒꯨꯝꯅ ꯈꯟꯖꯕꯒꯤ ꯃꯇꯧ ꯈꯔ ꯃꯈꯣꯏꯅ ꯎꯔꯛꯂꯝꯃꯤ꯫ ꯅꯣꯡꯃꯒꯤ ꯅꯨꯃꯤꯠꯅꯤ꯫ ꯑꯉꯥꯡ ꯄꯨꯡꯀꯛ ꯆꯥꯎꯕꯗ ꯉꯥꯏꯔꯤꯕ ꯇꯣꯝꯊꯤꯟ ꯑꯗꯨ ꯀꯣꯅꯨꯡꯒꯤ ꯂꯩꯀꯣꯜꯗ ꯁꯥꯟꯅꯗꯨꯅ ꯂꯩꯔꯤ꯫ ꯂꯩꯀꯣꯜ ꯑꯗꯨꯗ ꯁꯥꯠꯂꯤꯕ ꯂꯩꯔꯥꯡ ꯈꯔ ꯑꯗꯨ ꯍꯦꯛꯇꯨꯅ ꯃꯥꯒꯤ ꯅꯥꯞꯄꯗ ꯆꯤꯟꯁꯤꯜꯂꯤ, ꯑꯗꯨꯒ ꯃꯇꯣꯝꯇ ꯍꯥꯏꯖꯩ, "ꯑꯁ, ꯑꯩꯁꯦ ꯀꯌꯥꯗ ꯐꯖꯔꯤꯕꯅꯣ? ꯂꯥꯏꯔꯦꯝꯕꯤꯗꯨ ꯃꯉꯥꯏꯈ꯭ꯔꯦ꯫ ꯏꯆꯦꯝ 12 ꯑꯁꯤꯗꯤꯅꯦ, ꯁꯛꯊꯤꯕꯤ ꯉꯥꯛꯇ ꯑꯣꯏꯅ ꯍꯦꯛ ꯇꯧꯔꯗꯅ ꯑꯩꯒꯨꯝꯕ ꯐꯖꯕ ꯑꯃꯠꯇꯕꯨ ꯌꯥꯎꯗꯦꯅꯦ꯫ ꯑꯗꯨꯅꯅꯦ ꯃꯈꯣꯏꯅ ꯍꯧꯖꯤꯛ ꯐꯥꯎꯕ ꯃꯌꯨꯝ ꯄꯥꯟꯕ ꯈꯪꯗꯅ ꯂꯩꯔꯤꯁꯦ꯫ ꯅꯕꯦꯝꯃ ꯑꯩꯗꯤ ꯈꯔꯗ ꯉꯥꯏꯔꯦ, ꯂꯩꯁꯥꯕꯤ ꯍꯦꯛ ꯐꯥꯔꯛꯄꯗꯒꯤꯗꯤ ꯈꯣꯏꯃꯨ ꯃꯌꯥꯝ ꯑꯁꯤꯅ ꯀꯣꯏꯇꯥꯟ ꯀꯣꯏꯇꯥꯟ ꯇꯥꯟꯅꯒꯗꯕ꯫ ꯑꯁ, ꯑꯇꯩ ꯂꯥꯏꯔꯤꯗ, ꯁꯦꯠꯂꯤꯕ ꯑꯩꯒꯤ ꯐꯤꯔꯣꯜ ꯑꯁꯤꯒ ꯆꯤꯜꯂꯤꯕ ꯅꯥꯆꯣꯝ ꯑꯁꯤꯒ ꯑꯣꯟꯊꯣꯛꯅ ꯆꯥꯟꯅꯈꯤꯗ꯭ꯔꯦꯗꯀꯣ꯫ ꯀꯥꯟꯅꯗꯦ꯫ ꯏꯆꯦꯝꯁꯤꯡꯒꯤ ꯄꯤꯛꯇꯛ ꯇꯧꯕ ꯃꯐꯤꯒ ꯂꯩꯕ꯭ꯔꯥ ꯌꯦꯡꯂꯨꯒꯦ꯫ ꯃꯗꯨ ꯁꯦꯠꯆꯤꯜꯂꯒ ꯑꯩꯁꯦ ꯐꯖꯕ꯭ꯔꯥ ꯍꯥꯏꯗꯨꯅ ꯑꯃꯨꯛꯇꯕꯨ ꯌꯦꯡꯂꯨꯒꯦ꯫ ꯑꯁ, ꯅꯥꯆꯣꯝꯒꯁꯦ ꯑꯃꯨꯛꯇ ꯂꯣꯠꯁꯤꯟꯈꯤꯒꯦꯗ꯫ ꯏꯄꯥ ꯅꯤꯡꯊꯧꯅ ꯎꯔꯕꯗꯤ ꯑꯩꯁꯦ ꯐꯨꯕꯤꯔꯗꯕꯅꯤ꯫ ꯑꯗꯨꯒ ꯂꯥꯟꯃꯤꯁꯤꯡ ꯑꯁꯤꯅ ꯃꯔꯣꯜ ꯑꯃ ꯄꯥꯎ ꯇꯝꯖꯅꯤꯡꯕꯅ꯫ ꯁꯨꯃꯥꯏꯅꯒ ꯇꯧꯍꯧꯔꯦ ꯍꯥꯏꯕꯒꯤ ꯄꯥꯎ ꯑꯁꯦ ꯃꯈꯣꯏꯅ ꯏꯄꯥ ꯅꯤꯡꯊꯧꯗ ꯇꯝꯃꯨꯒꯗꯧꯔꯤꯕꯒꯤ ꯉꯥꯏꯗꯨꯅ ꯑꯗꯨꯃꯛ ꯍꯦꯛ ꯂꯩꯔꯤꯕꯅꯤ꯫ ꯀꯥꯟꯅꯗꯦꯗ, ꯏꯆꯦꯝ ꯇꯔꯥꯅꯤꯊꯣꯏꯅ ꯃꯍꯩ ꯇꯝꯕ ꯍꯜꯂꯛꯇ꯭ꯔꯤꯉꯩꯗꯅꯦ, ꯑꯩ ꯃꯈꯣꯏꯒꯤ ꯀꯥꯗ ꯆꯪꯂꯒ ꯀꯔꯤ ꯀꯔꯤꯅꯣ ꯀꯦꯁꯤꯟꯕ ꯌꯥꯕꯁꯨ ꯀꯦꯁꯤꯟꯒꯦ, ꯁꯦꯠꯆꯤꯟ ꯆꯥꯁꯤꯟꯕ ꯌꯥꯕꯁꯨ ꯁꯦꯠꯆꯤꯜꯂꯒꯦ꯫ ꯑꯩ ꯇꯧꯒꯦꯕ꯫ ꯅꯨꯡꯉꯥꯏꯅꯤꯗꯅ ꯉꯁꯤꯗꯤ꯫" ꯑꯁꯤ ꯍꯥꯏꯗꯨꯅ ꯅꯥꯞꯄꯗ ꯆꯤꯜꯂꯝꯕ ꯅꯥꯆꯣꯝꯗꯨ ꯃꯈꯨꯠꯅ ꯄꯥꯏꯗꯨꯅ ꯂꯣꯠꯁꯤꯜꯂꯒ ꯃꯆꯦꯝ ꯇꯔꯥꯅꯤꯊꯣꯏꯒꯤ ꯀꯥꯗ ꯂꯣꯟꯅ ꯆꯪꯂꯛꯂꯝꯃꯤ꯫ ꯑꯗꯨꯒ ꯈꯤꯜꯂꯤꯕ ꯆꯥꯎꯔꯕ ꯎꯄꯨ ꯃꯌꯥꯝ ꯑꯗꯨ ꯂꯣꯏꯅ ꯆꯈꯥꯏꯗꯨꯅ ꯃꯍꯥꯛꯅ ꯁꯦꯠꯄ ꯌꯥꯕ ꯐꯤꯖꯣꯜ ꯑꯄꯤꯛꯄ ꯂꯩꯕ꯭ꯔꯥ ꯍꯥꯏꯅ ꯌꯦꯡꯂꯝꯃꯤ꯫ ꯂꯥꯏꯕꯛ ꯐꯕꯅ ꯃꯆꯦꯝ ꯇꯣꯟꯅ ꯁꯦꯠꯂꯝꯕ ꯈꯔ ꯄꯤꯛꯇꯛ ꯇꯧꯕ ꯐꯨꯔꯤꯠ ꯑꯃ ꯂꯩꯔꯝꯃꯤ꯫ ꯃꯗꯨꯕꯨ ꯇꯥꯞ ꯍꯦꯛꯇ ꯄꯥꯏ ꯂꯤꯠꯁꯤꯟꯈ꯭ꯔꯦ꯫ ꯑꯗꯨꯒ ꯅꯥꯆꯣꯝ ꯑꯗꯨꯁꯨ ꯃꯍꯥꯛꯀꯤ ꯅꯥꯞꯄꯗ ꯆꯤꯟꯁꯤꯜꯂꯤ꯫ ꯑꯗꯨꯒ ꯃꯆꯦꯝꯁꯤꯡꯒꯤ ꯀꯥ ꯑꯗꯨꯗ ꯂꯩꯔꯤꯕ ꯆꯥꯎꯔꯕ ꯃꯤꯡꯁꯦꯜ ꯑꯗꯨꯗ ꯃꯁꯥ ꯑꯗꯨ ꯂꯩ ꯂꯩꯗꯨꯅ ꯌꯦꯡꯖꯔꯒ ꯍꯥꯏꯔꯛꯏ, "ꯑꯁ, ꯑꯣꯟꯊꯣꯛꯅ ꯐꯖꯈ꯭ꯔꯦꯗꯀꯣ꯫ ꯑꯩꯁꯦ ꯀꯌꯥꯗ ꯐꯖꯔꯤꯅꯣ? ꯅꯨꯄꯥ ꯑꯣꯏꯕ ꯑꯩꯅ ꯐꯥꯎꯕꯗ ꯅꯨꯄꯤ ꯁꯥꯕꯗ ꯑꯁꯨꯛ ꯐꯖꯔꯁꯤꯅꯗꯤ, ꯅꯨꯄꯤꯗ ꯅꯨꯄꯤ ꯑꯁꯦꯡꯕ ꯑꯣꯏꯔꯝꯂꯕꯗꯤ ꯀꯌꯥꯗ ꯐꯖꯗꯣꯏꯅꯣꯕ? ꯍꯦ ꯂꯥꯏ, ꯅꯪꯁꯦ ꯑꯣꯟꯊꯣꯛꯅ ꯐꯠꯃꯟꯈꯤꯗ꯭ꯔꯦꯗꯀꯣ꯫" ꯑꯁꯨꯝꯅ ꯍꯥꯏ ꯍꯥꯏꯗꯨꯅ ꯁꯥꯟꯅꯔꯤꯉꯩ ꯃꯆꯦꯝ ꯇꯔꯥꯅꯤꯊꯣꯏ ꯑꯗꯨ ꯀꯣꯅꯨꯡꯗ ꯍꯜꯂꯛꯂꯤ꯫ ꯃꯈꯣꯏ ꯃꯌꯥꯝꯒꯤ ꯃꯔꯛ ꯑꯗꯨꯗꯒꯤ ꯏꯇꯣꯟ ꯇꯣꯟꯕꯤ ꯑꯗꯨ ꯍꯥꯟꯅ ꯀꯥꯒꯤ ꯊꯣꯡ ꯑꯗꯨ ꯍꯥꯡꯗꯣꯛꯇꯨꯅ ꯍꯦꯛ ꯆꯪꯂꯛꯄꯒ ꯇꯣꯝꯊꯤꯟ ꯃꯃꯤꯠ ꯃꯅꯥꯏ ꯑꯗꯨ ꯇꯞ ꯇꯥꯕ ꯃꯈꯩ ꯍꯩꯕꯣꯏ ꯍꯩꯇꯕꯣꯏ ꯀꯦꯁꯤꯟ ꯇꯩꯁꯤꯜꯂꯒ ꯇꯧꯔꯝꯂꯤꯕ ꯃꯌꯥꯝ ꯑꯗꯨ ꯃꯆꯦ ꯑꯇꯣꯟꯕꯤ ꯑꯗꯨ ꯈꯪꯄ꯭ꯔꯦꯛ ꯈꯪꯉꯤ ꯎꯕꯗ ꯌꯥꯝꯅ ꯀꯟꯅ ꯂꯥꯎꯗꯨꯅ ꯃꯄꯥꯟꯗ ꯆꯦꯟꯊꯣꯔꯛꯏ꯫ "ꯑꯣꯏꯃꯥ, ꯑꯩ ꯁꯤꯔꯦ! ꯍꯥꯏꯃꯥ, ꯏꯅꯥꯎꯇꯣꯟ, ꯀꯩꯗꯧꯔꯦ? ꯑꯁ, ꯏꯆꯦ, ꯏꯆꯦ ꯍꯣꯏ ꯃꯌꯥꯝ, ꯑꯩꯈꯣꯏ ꯀꯥꯗꯅꯦ ꯀꯩꯅꯣꯝꯃ ꯂꯩꯍꯧꯔꯦꯕ꯫ ꯚꯨꯠꯅꯦ, ꯚꯨꯠ꯫ ꯃꯗꯣ ꯃꯤꯗꯤ ꯁꯨꯡꯅꯠ ꯅꯠꯇꯦ꯫ ꯈꯨꯔꯨꯃꯨꯛꯇꯪ ꯍꯦꯛ ꯋꯥꯡꯉꯗꯅ, ꯃꯆꯤꯟꯗꯨꯅꯅꯦ ꯏꯆꯥꯎ ꯆꯥꯎꯔꯗꯅ꯫ ꯑꯁ, ꯑꯩ ꯀꯤꯖꯕꯗ ꯂꯣꯏꯔꯦ꯫ ꯀꯥꯗꯒ ꯑꯝꯇ ꯆꯪꯕ ꯉꯝꯃꯔꯣꯏ꯫" "ꯀꯩꯅꯣ ꯍꯥꯏꯁꯤꯕꯣ? ꯍꯧꯖꯤꯛꯄꯨ ꯑꯌꯨꯛ ꯅꯨꯡꯊꯤꯟꯒꯤ ꯃꯇꯝꯁꯨ ꯅꯠꯇꯅ ꯀꯗꯥꯏꯗꯒꯤ ꯚꯨꯠꯅꯣ? ꯑꯗꯨꯒ ꯅꯍꯥꯟ ꯃꯈꯩ ꯑꯩꯈꯣꯏꯅ ꯑꯁꯨꯛ ꯀꯨꯏꯅ ꯂꯩꯔꯛꯂꯤꯕ ꯑꯁꯤꯗꯁꯨ ꯀꯩꯁꯨ ꯇꯧꯗ꯭ꯔꯒ ꯉꯁꯤꯅ ꯀꯥꯏꯗꯒꯤ ꯚꯨꯠꯅꯣ ꯍꯥꯏꯕ? ꯑꯩ ꯌꯦꯡꯒꯦꯁꯦ꯫" "ꯑꯁ, ꯆꯦꯌꯥꯏ, ꯅꯪꯀꯣ ꯌꯥꯝ ꯐꯤꯡꯃꯟꯈ꯭ꯔꯦ꯫ ꯑꯝꯇ ꯆꯪꯕꯤꯈꯤꯅꯣ ꯍꯥꯏꯕ꯫ ꯑꯩꯅ ꯍꯥꯏꯁꯦ ꯊꯥꯖꯗꯕ ꯇꯧꯒꯅꯨ꯫ ꯁꯠ ꯂꯥꯎꯅ ꯆꯤꯡꯁꯤꯜꯂꯛꯑꯒ ꯊꯥꯞ ꯂꯥꯎꯅ ꯅꯞꯆꯔꯛꯆꯅꯤ꯫ ꯆꯠꯂꯨꯍꯦ꯫ ꯑꯩꯁꯦ ꯀꯩꯁꯨ ꯊꯣꯏꯅ ꯈꯜꯂꯨꯗꯕꯅꯤ꯫ ꯑꯗꯨꯒꯗꯤ ꯅꯪꯅ ꯀꯔꯤ ꯀꯔꯤꯅꯣ ꯄꯉꯥꯡꯗ ꯉꯥꯡꯁꯤꯜꯂꯛꯄꯗꯨꯗ ꯀꯤꯕ ꯑꯃ ꯌꯥꯎꯔꯛꯑꯦ꯫ ꯏꯆꯦꯍꯜ, ꯑꯁꯤꯕꯨ ꯀꯔꯝ ꯍꯥꯏꯅ ꯇꯧꯒꯗꯣꯏꯅꯣꯕ? ꯂꯥꯟꯃꯤ ꯈꯔ ꯊꯥꯖꯤꯟꯁꯤꯔꯣ?" "ꯑꯁ, ꯏꯅꯥꯎꯁꯥ, ꯅꯈꯣꯏꯁꯦ ꯑꯣꯟꯊꯣꯛꯅ ꯄꯥꯡꯃꯟꯈꯤꯗ꯭ꯔꯦꯗꯀꯣ꯫ ꯅꯨꯃꯤꯗꯥꯡꯁꯨ ꯅꯠꯇꯕ ꯑꯌꯨꯛ ꯅꯨꯡꯊꯤꯜꯒꯤ ꯃꯇꯝ ꯑꯁꯤꯗ ꯀꯔꯤꯒꯤ ꯀꯤꯒꯗꯧꯔꯤꯕꯅꯣ? ꯂꯥꯎ, ꯂꯥꯎ, ꯏꯆꯦ ꯃꯥꯡ ꯊꯥꯒꯦ ꯂꯥꯎ, ꯆꯪꯉꯁꯤ ꯂꯥꯎ꯫" ꯑꯁꯨꯝ ꯍꯥꯏꯅꯗꯨꯅ ꯔꯥꯖꯀꯨꯃꯥꯔꯤ ꯑꯍꯜ ꯑꯗꯨꯅ ꯃꯥꯡ ꯊꯥꯔꯒ ꯃꯈꯣꯏ ꯄꯨꯟꯅ ꯀꯥ ꯑꯗꯨꯗ ꯆꯪꯃꯤꯟꯅꯔꯛꯂꯝꯃꯤ꯫ ꯃꯇꯝ ꯑꯁꯤꯗꯗꯤ ꯇꯣꯝꯊꯤꯟ ꯑꯗꯨ ꯐꯃꯨꯡ ꯃꯈꯥꯗ ꯆꯪꯁꯤꯟꯗꯨꯅ ꯂꯣꯠꯈꯤꯕ ꯑꯣꯏꯕꯅ ꯀꯥ ꯑꯗꯨꯗ ꯀꯅꯥꯁꯨ ꯂꯩꯔꯝꯗ꯭ꯔꯦ꯫ ꯃꯇꯧ ꯑꯁꯤꯗ ꯔꯥꯖꯀꯨꯃꯥꯔꯤ ꯑꯇꯣꯟꯕꯤ ꯑꯗꯨꯅ ꯍꯥꯏꯔꯛꯏ, "ꯀꯩꯅꯣ? ꯑꯩꯅ ꯍꯧꯖꯤꯛꯇ ꯑꯩꯅ ꯎꯈ꯭ꯔꯤꯕꯗꯨꯅ ꯀꯗꯣꯝꯗ ꯂꯩꯈ꯭ꯔꯦ? ꯑꯣꯟꯊꯣꯛꯅꯁꯨ ꯊꯨꯅ ꯃꯥꯡꯈ꯭ꯔꯦꯗꯀꯣ!" "ꯑꯇꯣꯝꯕꯤ, ꯇꯥꯅꯤꯡꯗꯦꯀꯣ꯫ ꯀꯗꯥꯏꯗꯒꯤ ꯚꯨꯠꯅꯣ ꯅꯪꯅ? ꯑꯩꯈꯣꯏꯁꯨ ꯂꯣꯏꯅ ꯃꯤꯍꯨꯟꯁꯦ ꯆꯦꯡꯒꯨꯝ ꯆꯦꯡꯒꯥꯅꯍꯜꯂꯤ꯫ ꯅꯪ ꯑꯃꯀꯣ ꯍꯥꯏꯔꯤꯁꯤꯅꯤ, ꯑꯣꯏꯗ ꯄꯥꯗꯕꯇ ꯉꯥꯡꯗꯨꯅꯇ ꯂꯩ꯫" "ꯍꯩꯃꯥ, ꯏꯆꯦ ꯍꯣꯏ, ꯑꯩꯅ ꯍꯧꯖꯤꯛ ꯉꯥꯡꯉꯤꯕꯗꯣ ꯑꯣꯏꯗꯕ ꯅꯠꯇꯦ ꯍꯥꯏꯕ, ꯑꯁꯦꯡꯕꯅꯦ ꯍꯥꯏꯕ꯫" "ꯑꯩꯅ ꯐꯥꯒꯤ ꯖꯨꯒꯥꯏ ꯈꯔ ꯇꯧꯒꯟꯕꯁꯤꯗ ꯅꯈꯣꯏꯅ ꯑꯩꯁꯦ ꯁꯨꯛꯊꯥ ꯍꯦꯛ ꯊꯥꯖꯗ꯭ꯔꯕꯅꯤꯀꯣ꯫" ꯑꯁꯤ ꯍꯥꯏꯗꯨꯅ ꯃꯥꯒꯤ ꯐꯃꯨꯡꯗ ꯈꯪꯐꯝ ꯍꯦꯛ ꯐꯝꯊꯩ꯫ ꯃꯇꯝ ꯑꯗꯨꯗ ꯔꯥꯖꯀꯨꯃꯥꯔꯅ ꯍꯣꯡꯗꯣꯛꯂꯝꯕ ꯃꯐꯤ ꯃꯔꯣꯜ ꯑꯗꯨ ꯑꯃꯨꯛꯀ ꯃꯍꯥꯛꯀꯤ ꯁꯅꯥꯒꯤ ꯂꯤꯛꯐꯥꯡ ꯑꯗꯨꯁꯨ ꯌꯥꯎꯔꯤꯕꯅꯤ꯫ ꯂꯤꯛꯐꯥꯡ ꯑꯗꯨꯗ ꯍꯦꯛ ꯈꯪꯐꯝ ꯐꯝꯊꯔꯨꯕ ꯑꯗꯨꯗ ꯍꯟꯗꯛ ꯑꯃꯨꯛꯁꯨ ꯔꯥꯖꯀꯨꯃꯥꯔꯤ ꯑꯇꯣꯟꯕꯤꯗꯨ ꯈꯪꯄ꯭ꯔꯦꯛ ꯈꯪꯂꯝꯃꯤ꯫ ꯑꯃꯨꯛꯀꯁꯨ "ꯍꯣ ꯏꯃꯥ" ꯍꯥꯏꯅ ꯂꯥꯎꯔꯛꯂꯝꯃꯤ꯫ ꯍꯟꯗꯛꯃꯨꯛꯇꯤ ꯃꯆꯦꯝ ꯇꯔꯥꯅꯤꯊꯣꯏꯅ ꯃꯧꯄꯥꯒꯤ ꯃꯐꯤ ꯃꯔꯣꯜ ꯑꯗꯨ ꯎꯕꯗ ꯃꯇꯧ ꯀꯝꯗꯧꯅ ꯃꯐꯝ ꯑꯁꯤꯗ ꯂꯩꯔꯝꯂꯤꯕꯅꯣ ꯈꯟꯗꯨꯅ ꯃꯧꯄꯥ ꯑꯗꯨꯕꯨ ꯃꯈꯣꯏꯒꯤ ꯀꯥ ꯑꯗꯨꯒꯤ ꯀꯥꯆꯤꯟ ꯀꯣꯌꯥꯗ ꯊꯤꯕ ꯍꯧꯔꯛꯂꯝꯃꯤ꯫ ꯑꯁꯨꯝꯅ ꯊꯤꯔꯛꯄ ꯑꯗꯨꯗ ꯇꯣꯝꯊꯤꯟꯗꯨ ꯃꯆꯦꯒꯤ ꯀꯥꯡꯈꯗ ꯂꯣꯠꯇꯨꯅ ꯂꯩꯔꯝꯕꯗꯨ ꯊꯦꯡꯅꯔꯝꯃꯤ꯫ ꯃꯧꯄꯥꯅ ꯇꯧꯔꯝꯂꯤꯕ ꯃꯇꯧ ꯑꯗꯨ ꯃꯆꯦ ꯇꯔꯥꯅꯤꯊꯣꯏ ꯑꯗꯨ ꯐꯥꯛ ꯐꯥꯛ ꯌꯥꯝꯅ ꯀꯟꯅ ꯅꯣꯛꯊꯣꯔꯛꯏ꯫ "ꯍꯩꯃꯥ! ꯇꯣꯝꯊꯤꯟ, ꯀꯩꯅꯣ ꯅꯪ ꯇꯧꯔꯝꯃꯤꯗꯨꯕꯣ? ꯅꯥꯆꯣꯝꯅꯦ, ꯐꯤꯖꯣꯜ ꯑꯗꯨꯃꯛꯅꯤ꯫ ꯑꯗꯨꯒ ꯃꯃꯤꯠ ꯃꯃꯥꯏ ꯑꯗꯨꯅꯦ ꯇꯩꯁꯜꯂꯤꯕ ꯃꯌꯥꯝ ꯑꯁꯤꯒ꯫ ꯁꯤꯃꯛꯅꯅꯤꯀꯣ ꯅꯆꯦꯇꯣꯟꯅ ꯈꯪꯗꯨꯅ ꯆꯦꯟꯊꯣꯔꯛꯏꯁꯤꯗꯤ꯫" "ꯑꯁ, ꯏꯆꯦꯝꯍꯜ, ꯏꯄꯥ ꯅꯤꯡꯊꯧꯅ ꯇꯥꯈꯤꯅꯤꯌꯦ, ꯋꯥꯗꯣ ꯀꯟꯅ ꯉꯥꯡꯕꯤꯒꯅꯨ ꯍꯥꯏꯕ꯫" "ꯍꯩ, ꯋꯥ ꯀꯟꯅ ꯉꯥꯡꯕ ꯉꯥꯡꯗꯕ ꯂꯥꯏꯔꯤ꯫ ꯀꯩꯅꯣ ꯅꯪ ꯇꯧꯏꯁꯦ? ꯊꯣꯔꯛꯎꯁꯦ, ꯋꯥꯔꯤ ꯁꯥꯁꯤ ꯂꯥꯎ꯫" "ꯏꯆꯦꯝꯍꯜ, ꯊꯣꯛꯄꯕꯨꯗꯤ ꯊꯣꯔꯛꯀꯦꯕ, ꯑꯗꯣ ꯏꯄꯥ ꯅꯤꯡꯊꯧꯗꯗꯤ ꯍꯥꯏꯗꯣꯛꯄꯤꯒꯅꯣꯕ, ꯑꯗꯨꯒ ꯐꯨꯕꯁꯨ ꯐꯨꯕꯤꯒꯅꯣꯕ꯫" "ꯀꯔꯤꯒꯤ ꯐꯨꯗꯕ? ꯍꯥ? ꯅꯅꯥꯗꯣ ꯂꯩꯊꯠꯀꯗꯧꯔꯤꯕꯅꯤ ꯅꯪ꯫" ꯑꯁꯤ ꯍꯥꯏꯗꯨꯅ ꯇꯣꯝꯊꯤꯟꯒꯤ ꯃꯅꯥꯗꯨ ꯂꯩꯔꯝꯃꯤ꯫ "ꯑꯁ, ꯑꯌꯣ, ꯏꯆꯦꯝꯍꯜ, ꯅꯥꯏ ꯍꯥꯏꯕ, ꯑꯝꯇ ꯊꯥꯗꯣꯛꯑꯣ꯫" "ꯀꯔꯤꯒꯤ ꯅꯥꯕꯅꯣ? ꯍꯥ? ꯀꯔꯤꯒꯤ ꯅꯥꯕꯅꯣꯕ? ꯅꯠꯇꯦ, ꯀꯩꯅꯣ ꯅꯪ ꯈꯜꯂꯤꯁꯤꯕꯣ, ꯇꯣꯝꯊꯦꯟ? ꯀꯔꯤ ꯅꯋꯣꯡ ꯅꯇꯧꯅꯣꯕ ꯅꯪ ꯇꯧꯔꯤꯁꯦ? ꯌꯦꯡꯉꯨ, ꯅꯆꯦ 12ꯒꯤ ꯃꯅꯨꯡꯗ ꯅꯪ ꯅꯇꯣꯝꯇꯅꯤ ꯅꯨꯄꯥ ꯌꯥꯎꯔꯤꯁꯦ꯫ ꯅꯪꯅ ꯑꯗꯨꯝꯅ ꯇꯧꯔꯒ ꯑꯩꯈꯣꯏ ꯀꯔꯤꯗꯅꯣ ꯅꯨꯡꯉꯥꯏꯗꯣꯏꯁꯦ? ꯏꯄꯥ ꯅꯤꯡꯊꯧꯅ ꯅꯪꯕꯨ ꯐꯪꯖꯕ ꯃꯤꯀꯨꯞꯇ ꯀꯌꯥꯝ ꯍꯔꯥꯎꯖꯈꯤꯕ, ꯅꯪꯉꯣꯟꯗ ꯑꯁꯥ ꯀꯌꯥꯝ ꯆꯥꯎꯅ ꯊꯝꯈꯤꯕ, ꯃꯗꯨ ꯅꯪ ꯄꯨꯔꯥ ꯇꯥꯏꯑꯣꯟꯅꯍꯜꯂꯤ꯫ ꯏꯆꯦ ꯋꯥ ꯍꯥꯏꯒꯦ ꯇꯣꯝꯊꯦꯟ, ꯅꯪꯅ ꯍꯌꯦꯡ ꯃꯄꯨꯡ ꯃꯔꯩ ꯐꯥꯔꯕ ꯀꯥꯟ ꯑꯗꯨꯗ ꯏꯄꯥ ꯅꯤꯡꯊꯧꯒꯤ ꯃꯍꯨꯠ ꯃꯔꯦꯡ ꯁꯤꯟꯗꯨꯅ ꯂꯩꯕꯥꯛ ꯑꯁꯤꯕꯨ ꯉꯥꯛ ꯁꯦꯟꯒꯗꯧꯔꯤꯕꯅꯤ꯫ ꯅꯪꯅ ꯑꯗꯨꯝꯅ ꯇꯧꯔꯕꯗꯤ ꯀꯅꯥꯅ ꯀꯝꯗꯧꯅ ꯑꯩꯈꯣꯏꯕꯨ ꯉꯥꯛꯄꯤ ꯁꯦꯟꯕꯤꯒꯅꯤ?" "ꯏꯆꯦꯝꯍꯜ, ꯑꯩ ꯀꯔꯤꯒꯤꯅꯣ ꯈꯪꯗꯦ, ꯑꯁꯨꯃꯥꯏꯅ ꯑꯗꯨꯝ ꯍꯦꯛ ꯇꯧꯔꯒ ꯌꯥꯝ ꯅꯨꯡꯉꯥꯏ꯫ ꯇꯧꯔꯔꯣꯏ ꯍꯥꯏꯅ ꯈꯟꯕꯁꯦ ꯍꯦꯛꯇ ꯌꯥꯗꯦ꯫ ꯑꯗꯣ ꯑꯩ ꯇꯧꯗꯅꯕꯗꯤ ꯍꯣꯠꯅꯒꯦꯕ ꯏꯆꯦꯝꯍꯜ, ꯑꯗꯣ ꯉꯝꯗ꯭ꯔꯗꯤ ꯑꯩꯒꯤ ꯏꯔꯥꯜ ꯅꯠꯇꯤꯌꯦ꯫" "ꯍꯦ ꯑꯉꯥꯡ, ꯉꯝꯗ꯭ꯔꯕꯗꯤ ꯀꯥꯏꯗꯤ ꯀꯩꯅꯣ, ꯍꯥ? ꯅꯪꯁꯦ ꯅꯨꯄꯥꯅꯤ ꯅꯨꯄꯥ꯫ ꯅꯨꯄꯥ ꯑꯃ ꯑꯣꯏꯔꯕꯗꯤ ꯅꯨꯄꯥꯒꯤ ꯂꯝꯆꯠ ꯁꯥꯖꯠ ꯑꯗꯣ ꯆꯠꯀꯗꯕ, ꯈꯪꯉꯕ? ꯅꯪ ꯍꯧꯖꯤꯛ ꯌꯥꯝꯅ ꯊꯦꯀꯣꯏ ꯅꯥꯀꯣꯏꯒ ꯇꯧꯅꯤꯡꯂꯕꯗꯤꯅꯦ, ꯅꯈꯣꯡ ꯑꯗꯨꯗ ꯊꯧꯔꯤ ꯊꯨꯔꯒ ꯅꯀꯣꯛ ꯅꯃꯩ ꯑꯣꯟꯊꯣꯛꯑꯒ ꯌꯥꯡꯈꯠꯂꯒ ꯊꯝꯃꯨꯔꯣ ꯍꯥ?" "ꯑꯁ, ꯆꯦꯌꯥꯏ, ꯅꯪꯒꯤ ꯍꯤꯡꯆꯥꯕꯤꯒꯤ ꯁꯞꯇ꯭ꯔꯗꯣ ꯑꯝꯇ ꯇꯧꯔꯛꯀꯅꯨ꯫ ꯁꯤꯕꯨ ꯑꯩꯅ ꯊꯦꯛꯅꯤꯡꯗꯅ ꯊꯦꯛꯏꯔꯣ? ꯃꯇꯣꯝꯇꯅꯤ ꯃꯇꯣꯝꯇ, ꯈꯪꯉꯕ?" "ꯍꯩ, ꯅꯪ ꯁꯤꯅꯤꯀꯣ!" ꯑꯁꯤ ꯍꯥꯏꯗꯨꯅ ꯔꯥꯖꯀꯨꯃꯥꯔꯤ ꯌꯥꯏꯃ ꯑꯗꯨꯅ ꯇꯣꯝꯊꯤꯟꯕꯨ ꯐꯨꯒꯦ ꯇꯧꯏ, ꯑꯗꯨꯕꯨ ꯑꯇꯩ ꯃꯆꯦꯝꯁꯤꯡ ꯑꯗꯨꯅ ꯈꯥꯝꯗꯨꯅ ꯃꯧꯄꯥꯕꯨ ꯋꯥꯈꯜ ꯇꯥꯅꯅꯕ ꯍꯥꯏꯔꯤ꯫ ꯑꯗꯨꯒ ꯃꯍꯥꯛꯄꯨ ꯍꯥꯟꯅꯒꯨꯝꯅ ꯔꯥꯖꯀꯨꯃꯥꯔ ꯑꯃꯒꯨꯝꯅ ꯅꯤꯡꯊꯤꯅ ꯃꯐꯤ ꯃꯔꯣꯜ ꯑꯗꯨ ꯁꯦꯠꯆꯤꯟꯕꯤꯔꯦ꯫ ꯑꯁꯨꯝ ꯇꯧꯅ ꯅꯣꯡꯃ ꯅꯣꯡꯃ ꯍꯧꯖꯤꯜꯂꯛꯇꯨꯅ ꯇꯣꯝꯊꯤꯟ ꯄꯥꯈꯪ ꯐꯥꯔꯛꯂꯦ꯫ ꯑꯗꯨꯕꯨ ꯍꯧꯖꯤꯛ ꯐꯥꯎꯕ ꯃꯥꯒꯤ ꯃꯑꯣꯡ ꯃꯇꯧꯗꯤ ꯍꯣꯡꯕ ꯀꯧꯕ ꯂꯩꯇ꯭ꯔꯤ꯫ ꯃꯇꯧ ꯑꯁꯤꯗ ꯈꯥꯒꯦꯝꯕ ꯑꯃꯗꯤ ꯃꯉꯥꯜꯁꯅꯥ ꯑꯅꯤꯗꯤ ꯊꯃꯣꯏ ꯑꯗꯨ ꯆꯥꯛꯄꯅ ꯂꯣꯏꯔꯦ꯫ ꯃꯆꯦꯝ 12ꯒꯤ ꯃꯅꯨꯡꯗ ꯑꯃꯠꯇ ꯌꯥꯎꯖꯕ ꯃꯆꯥꯅꯨꯄꯥꯅ ꯍꯣꯃꯣ ꯆꯨꯔꯕ ꯑꯁꯤꯗꯗꯤ ꯃꯈꯣꯏꯒꯤ ꯊꯃꯣꯏ ꯑꯗꯨ ꯆꯥꯛꯄꯒꯤ ꯄꯟꯈꯩ ꯂꯩꯇ꯭ꯔꯦ꯫ ꯐꯅ ꯌꯥꯝꯅ ꯆꯩ ꯉꯥꯡꯗꯨꯅ ꯁꯦꯝꯗꯣꯛꯅꯕ ꯍꯣꯠꯅꯩ, ꯑꯗꯨꯕꯨ ꯉꯝꯗ꯭ꯔꯦ꯫ ꯅꯣꯡꯃ ꯑꯌꯨꯛꯀꯤ ꯃꯇꯝꯅꯤ꯫ ꯔꯥꯖꯀꯨꯃꯥꯔꯤ 12 ꯑꯗꯨ ꯁꯥꯐꯤ ꯂꯥꯟꯐꯤ ꯁꯦꯠꯇꯨꯅ ꯂꯥꯟꯒꯤ ꯃꯍꯩ ꯇꯝꯕ ꯆꯠꯅꯅꯕ ꯍꯥꯏꯗꯨꯅ ꯁꯦꯝ ꯁꯥꯔꯤ꯫ ꯃꯇꯥꯡ ꯑꯁꯤꯗ ꯃꯉꯥꯜꯁꯅꯥ ꯆꯪꯂꯛꯇꯨꯅ ꯃꯆꯥꯅꯨꯄꯤ 12ꯗ ꯍꯥꯏꯔꯛꯏ, "ꯏꯆꯥꯁꯥ, ꯉꯁꯤꯗꯤꯅꯦ, ꯅꯈꯣꯏꯅ ꯅꯍꯩ ꯇꯝꯕ ꯆꯠꯄꯗ ꯅꯧꯄꯥꯁꯦ ꯑꯝꯇ ꯄꯨꯗꯨꯅ ꯆꯠꯈꯣ꯫ ꯄꯥꯈꯪ ꯃꯄꯨꯡ ꯐꯥꯔꯕꯁꯤ ꯐꯥꯎꯕꯗ ꯀꯔꯤꯒꯨꯝꯕ ꯂꯥꯟꯒꯤ ꯃꯍꯩ ꯑꯃꯠꯇ ꯍꯩꯇ꯭ꯔꯦ꯫ ꯁꯤꯅꯕꯨ ꯀꯔꯤ ꯊꯣꯛꯂꯗꯣꯏꯅꯣ? ꯑꯗꯨꯅ ꯃꯥꯅ ꯌꯥꯒꯦꯔꯥ ꯌꯥꯔꯣꯏꯔꯥ ꯉꯁꯤꯗꯤ ꯅꯝꯗꯨꯅ ꯃꯥꯕꯨ ꯄꯨꯗꯨꯅ ꯆꯠꯈꯣ꯫" ꯏꯃꯥ, ꯄꯨꯕꯕꯨꯗꯤ ꯄꯨꯒꯦ꯫ ꯑꯁꯦ ꯃꯅꯨꯡ ꯌꯥꯝ ꯀꯟꯕ ꯑꯉꯥꯡꯅꯤ꯫ ꯍꯣꯔꯦꯟ ꯅꯝꯗꯨꯅ ꯐꯥꯔꯒ ꯄꯨꯔꯒ ꯃꯥꯒꯤ ꯊꯣꯛꯄ ꯑꯃ ꯍꯣꯔꯦꯟ ꯁꯤꯟꯗꯥꯛꯄꯒꯤ ꯃꯅꯥꯛꯇ ꯌꯧꯔꯒ ꯃꯍꯩ ꯇꯝꯃꯨ ꯌꯥꯔꯣꯏꯌꯦ ꯏꯃꯥ꯫ ꯍꯩ, ꯃꯥꯅ ꯌꯥꯗ ꯂꯥꯛꯇ ꯌꯥꯄꯣꯠꯇꯦ꯫ ꯉꯔꯥꯡꯗꯣ ꯅꯄꯥ ꯅꯤꯡꯊꯧꯒ ꯑꯩꯒꯅ ꯆꯠꯇꯨꯅ ꯁꯤꯟꯗꯥꯛꯄ ꯑꯗꯨꯗ ꯍꯥꯏꯅꯔꯝꯂꯕꯅꯤ꯫ ꯃꯥꯅ ꯌꯥꯗ꯭ꯔꯕꯁꯨ ꯀꯤꯍꯟ ꯈꯪꯍꯟꯗꯨꯅ ꯅꯝꯗꯨꯅ ꯇꯥꯛꯑꯣ ꯍꯥꯏꯅ ꯁꯤꯟꯅꯔꯝꯂꯕꯅꯤ꯫ ꯍꯣꯏꯁꯦ, ꯐꯔꯦꯁꯦ ꯏꯃꯥ꯫ ꯑꯗꯣ ꯃꯥꯕꯨ ꯀꯥꯏꯗ ꯂꯩꯍꯧꯒꯦ? ꯃꯐꯤꯒꯗꯤ ꯁꯦꯠꯍꯧꯔꯕꯣ? ꯀꯗꯥꯏꯗꯒꯤ ꯃꯐꯤ ꯁꯦꯠꯄꯅꯣ? ꯃꯈ꯭ꯋꯥꯡꯗ ꯈ꯭ꯋꯥꯡꯆꯦꯠ ꯂꯥꯛꯂꯒ ꯖꯒꯣꯏ ꯇꯝꯂꯤꯕꯅꯤ ꯍꯥꯏꯗꯅ ꯊꯦꯛꯇꯅ ꯅꯧꯗꯅ ꯇꯧꯔꯒ ꯂꯩꯍꯧꯔꯤ꯫ ꯑꯩꯅ ꯇꯥꯊꯤ ꯇꯥꯊꯤꯅ ꯆꯩꯔꯝꯕꯅꯤ꯫ ꯑꯗꯨꯕꯨꯅꯦ, ꯃꯃꯥꯏꯗꯣ ꯏꯀꯥꯏꯕ ꯈꯪꯍꯧꯗꯦ꯫ ꯅꯣꯛꯃꯤ ꯅꯣꯛꯃꯤ, "ꯏꯃꯥ, ꯑꯩꯕꯨ ꯖꯒꯣꯏ ꯇꯝꯕ ꯑꯃꯨꯛꯇ ꯊꯥꯕꯤꯌꯨ꯫ ꯅꯆꯥꯅ ꯊꯦꯛꯂꯤꯕ ꯅꯧꯔꯤꯕꯁꯦ ꯄꯛꯆꯗ꯭ꯔꯥ?" ꯍꯥꯏꯅꯕꯨ ꯍꯥꯏꯖꯤꯜꯂꯛꯏ꯫ ꯏꯃꯥꯅꯦ, ꯀꯣꯛꯁꯦ ꯁꯥꯕꯅ ꯂꯣꯏꯔꯦ꯫ ꯏꯆꯥꯁꯥ, ꯅꯧꯄꯥꯁꯦ ꯅꯈꯣꯏꯅ ꯑꯝꯇ ꯍꯣꯠꯅꯗꯨꯅ ꯑꯃꯨꯛꯇ ꯊꯦꯛꯂꯤꯕꯁꯦ ꯆꯨꯝꯊꯣꯛꯅꯕ ꯇꯧꯁꯤꯅꯦ ꯅꯣꯏꯕꯣ꯫ ꯃꯁꯤꯗꯒꯤ ꯃꯆꯦꯝ ꯇꯔꯥꯅꯤꯊꯣꯏꯅ ꯅꯝꯗꯨꯅ ꯃꯧꯄ꯭ꯋꯥꯕꯨ ꯐꯥꯔꯒ ꯁꯤꯟꯇꯥꯛꯄꯒꯤ ꯃꯅꯥꯛꯇ ꯂꯥꯛꯂꯦ꯫ ꯑꯁꯨꯝ ꯂꯥꯛꯄꯅ ꯁꯤꯟꯇꯥꯛꯄꯒꯤ ꯃꯌꯨꯝ ꯌꯧꯔꯛꯀꯗꯧꯔꯕ ꯃꯇꯝ ꯑꯁꯤꯗ ꯇꯣꯝꯊꯤꯟꯅ ꯍꯥꯏꯔꯛꯏ, "ꯑꯁ, ꯌꯧꯒꯗꯧꯔꯦ, ꯌꯧꯒꯗꯧꯔꯦ ꯍꯥꯏꯕ꯫ ꯏꯆꯦ ꯍꯣꯏ, ꯑꯩ ꯌꯥꯝ ꯇꯜꯂꯦ ꯍꯥꯏꯕꯅꯤꯀꯣ꯫ ꯖꯒꯣꯏ ꯁꯥꯊꯦꯛ ꯇꯝꯖꯒꯗꯕ ꯏꯈꯨꯠ ꯑꯁꯤꯅ ꯊꯥꯡꯁꯥꯡ ꯇꯤꯃꯦꯟ ꯑꯗꯨꯕꯨ ꯄꯥꯏꯗꯨꯅ ꯂꯥꯟꯒꯤ ꯏꯍꯩ ꯇꯝꯃꯣ ꯍꯥꯏꯕꯗꯣ ꯅꯈꯣꯏꯒꯤ ꯊꯃꯣꯏꯗꯣ ꯈꯔꯗꯤ ꯀꯟꯃꯜꯂꯤ꯫ ꯇꯥꯅꯤꯡꯗꯦꯀꯣ, ꯊꯦꯀꯣꯏꯒ ꯅꯥꯀꯣꯏꯒ ꯅꯔꯩꯗꯣ ꯀꯣꯜꯂꯛꯀꯅꯨ꯫ ꯅꯪ ꯉꯁꯤ ꯑꯩꯒꯤ ꯃꯆꯤꯡ ꯑꯗꯨ ꯂꯥꯛꯂꯕꯗꯤꯅꯦ, ꯁꯒꯣꯜ ꯃꯊꯛ ꯑꯁꯤꯗꯒꯤ ꯏꯟꯊꯨꯔꯝꯖꯅꯤ꯫ ꯀꯔꯝꯕ ꯃꯆꯤꯡꯅꯣ ꯈꯪꯗꯦꯅꯦ ꯑꯁꯤꯕꯣ꯫ ꯑꯩꯉꯣꯟꯗ ꯊꯤꯅ ꯊꯤꯅ ꯍꯦꯛꯇ ꯍꯥꯏꯌꯦꯕ꯫ ꯏꯆꯦ ꯌꯥꯏ, ꯅꯣꯏꯒꯤ ꯁꯤꯟꯇꯥꯛꯄꯗꯣ ꯃꯀꯣꯏꯅꯦ, ꯃꯔꯥꯡꯅꯦ, ꯃꯁꯝꯅꯦ, ꯃꯅꯥꯅꯦ꯫ ꯑꯁ, ꯑꯩ ꯌꯥꯝ ꯍꯩꯅꯗꯦꯗ꯫ ꯅꯤꯡꯁꯤꯡꯂꯨꯕꯗ ꯑꯣꯅꯤꯡꯉꯛꯏ꯫ ꯑꯩ ꯌꯥꯝ ꯍꯩꯅꯗꯦꯕ꯫ ꯒꯟꯖꯥ ꯊꯛꯄ ꯃꯩꯈꯨ ꯃꯅꯝꯅ ꯃꯔꯣꯜ ꯑꯃ ꯀꯜꯂꯤꯕ꯫ ꯑꯁ, ꯑꯩ ꯌꯥꯝ ꯇꯜꯂꯤꯗ꯫ ꯃꯥꯡꯕꯨ ꯃꯥꯡꯖꯩꯗ꯫ ꯍꯩ, ꯍꯣꯃꯣ! ꯅꯨꯄꯤ ꯇꯪꯈꯥꯏ, ꯅꯨꯄꯥ ꯇꯪꯈꯥꯏ꯫ ꯑꯗꯨꯃꯥꯏꯅ ꯁꯤꯟꯇꯥꯛꯄ ꯑꯃꯗ ꯍꯥꯏꯕꯗꯣ ꯌꯥꯝꯅ ꯇꯧꯍꯩꯗꯕꯅꯤ꯫ ꯉꯁꯤꯅ ꯉꯁꯤ ꯑꯣꯏꯔꯕꯁꯨ ꯃꯇꯨꯡꯗꯗꯤꯅꯦ, ꯑꯗꯨꯝꯅ ꯍꯥꯏꯒꯅꯨ꯫ ꯁꯤꯟꯇꯥꯛꯄ ꯍꯥꯏꯕꯁꯦ ꯑꯩꯈꯣꯏꯒꯤ ꯑꯣꯏꯅꯗꯤ ꯃꯤꯠꯅ ꯎꯕ ꯏꯁꯣꯔꯅꯤ꯫ ꯃꯈꯣꯏꯅ ꯑꯩꯈꯣꯏꯕꯨ ꯑꯐꯕ ꯃꯥꯏꯀꯩꯗ ꯄꯨꯕꯤꯔꯤꯕꯅꯤ꯫ ꯑꯩꯈꯣꯏꯅ ꯈꯪꯗ ꯍꯩꯇꯕ ꯀꯌꯥ ꯑꯃ ꯃꯈꯣꯏꯅ ꯇꯥꯛꯄꯤ ꯇꯝꯕꯤꯔꯛꯏꯕꯅꯤ꯫ ꯋꯥꯈꯜ ꯂꯧꯁꯤꯡ ꯀꯌꯥ ꯑꯃ ꯍꯥꯞꯄꯤꯔꯤꯕꯅꯤ꯫ ꯑꯗꯨꯅ ꯃꯈꯣꯏꯗ ꯑꯩꯈꯣꯏꯅ ꯏꯀꯥꯏ ꯈꯨꯝꯅꯕ ꯎꯠꯇꯕ ꯌꯥꯗꯦ꯫ ꯃꯆꯦꯅ ꯍꯥꯏꯔꯛꯂꯤꯕ ꯋꯥꯗꯨ ꯇꯥꯕꯗ ꯇꯣꯝꯊꯤꯟ ꯋꯥꯗꯤ ꯉꯥꯡꯗ ꯃꯊꯃꯣꯏꯗ ꯇꯨꯃꯤꯟꯅ ꯈꯟꯖꯩ꯫ "ꯁꯤꯟꯇꯥꯛꯄꯅꯤ ꯀꯥꯏꯅ ꯖꯒꯣꯏꯒꯤ ꯑꯣꯖꯥꯗꯧꯅ ꯃꯁꯛ ꯃꯇꯧ ꯐꯖꯕꯁꯨ ꯅꯠꯇꯦ꯫ ꯍꯥꯄꯨ ꯍꯔꯥꯡ ꯏꯆꯨ ꯆꯨꯔꯗꯅ ꯑꯩꯕꯨ ꯀꯔꯤ ꯅꯨꯡꯒꯤ ꯇꯥꯏꯕꯪ ꯃꯤꯑꯣꯏꯕ ꯑꯣꯏꯅ ꯄꯣꯛꯎꯕꯅꯣ ꯈꯪꯗꯦ ꯇꯧꯔꯤꯁꯦ꯫ ꯎꯆꯦꯛ ꯋꯥꯌꯥ ꯑꯣꯏꯅ ꯄꯣꯛꯂꯝꯂꯕꯗꯤ ꯏꯅꯤꯡ ꯏꯈꯥ ꯇꯝꯅ ꯍꯤꯡꯖꯕ ꯌꯥꯕꯅꯤ꯫ ꯐꯠꯇꯦꯗꯀꯣ, ꯐꯠꯇꯦꯗꯀꯣ꯫ ꯍꯦ ꯂꯥꯏ, ꯅꯪꯁꯦ ꯐꯠꯇꯦꯗꯀꯣ꯫" ꯍꯥꯏꯅ ꯍꯥꯏꯅ ꯁꯤꯟꯊꯥꯛꯄꯒꯤ ꯃꯌꯨꯝꯗꯨ ꯌꯧꯔꯛꯂꯦ꯫ ꯃꯈꯣꯏꯕꯨ ꯎꯕꯗ ꯃꯍꯥꯛꯅ ꯍꯔꯥꯎꯅ ꯍꯥꯏꯔꯛꯂꯝꯃꯤ, "ꯂꯥꯛꯑꯣ, ꯂꯥꯛꯑꯣ, ꯆꯪꯉꯣ꯫ ꯔꯥꯖꯀꯨꯃꯥꯔ, ꯅꯍꯥꯛꯄꯨꯅꯤ ꯑꯩꯅ ꯉꯁꯤ ꯊꯋꯥꯏ ꯌꯥꯎꯅ ꯉꯥꯏꯔꯝꯂꯤꯕ ꯑꯁꯦ꯫" ꯑꯁꯤ ꯍꯥꯏꯗꯨꯅ ꯃꯈꯣꯏꯕꯨ ꯇꯔꯥꯝꯅ ꯑꯣꯛꯂꯝꯃꯤ꯫ ꯑꯇꯩ ꯃꯆꯦ 12ꯗꯤ ꯍꯥꯟꯅꯗꯒꯤ ꯃꯇꯝ ꯀꯨꯏꯅ ꯇꯝꯂꯛꯂꯕ ꯑꯣꯏꯕꯅ ꯂꯥꯟꯒꯤ ꯑꯣꯏꯕ ꯃꯍꯩꯗ ꯊꯣꯏꯗꯣꯛ ꯍꯦꯟꯗꯣꯛꯅ ꯍꯩꯊꯣꯏ ꯁꯤꯡꯊꯣꯏꯕ ꯑꯣꯏꯔꯝꯃꯤ꯫ ꯑꯗꯨꯕꯨ ꯇꯣꯝꯊꯤꯟꯗꯤ ꯊꯥꯡ ꯑꯗꯨ ꯐꯥꯎꯕ ꯅꯤꯌꯣꯝ ꯆꯨꯝꯅ ꯄꯥꯏꯕ ꯍꯩꯔꯝꯗꯦ꯫ ꯃꯍꯥꯛꯄꯨ ꯍꯩꯊꯣꯏ ꯁꯤꯡꯊꯣꯏꯕ ꯃꯤꯁꯛ ꯑꯃ ꯑꯣꯏꯅꯅꯕ ꯍꯥꯏꯗꯨꯅ ꯁꯤꯟꯊꯥꯛꯄꯅ ꯌꯥꯝꯅ ꯀꯟꯅ ꯍꯣꯠꯅꯔꯤ꯫ ꯇꯣꯝꯊꯤꯟꯅ ꯇꯞꯅ ꯍꯥꯏꯔꯛꯏ, "ꯍꯣ ꯁꯤꯟꯊꯥꯛꯄ, ꯁꯤꯟꯊꯥꯛꯄꯧ, ꯑꯩꯒꯤ ꯊꯥꯡꯁꯦ ꯌꯥꯝ ꯂꯨꯝꯕꯅ ꯍꯥꯏꯒꯠꯄ ꯐꯥꯎꯕ ꯉꯝꯗ꯭ꯔꯦ ꯍꯥꯏꯕ꯫ ꯈꯔ ꯑꯌꯥꯡꯕ ꯑꯝꯇ ꯄꯤꯕꯤꯌꯣꯕ ꯁꯤꯟꯊꯥꯛꯄ꯫" "ꯑꯦ, ꯔꯥꯖꯀꯨꯃꯥꯔ, ꯑꯁꯨꯛ ꯌꯥꯝꯅ ꯌꯥꯡꯂꯤꯕ ꯊꯥꯡ ꯑꯁꯤ ꯂꯨꯝꯃꯤ ꯍꯥꯏꯒꯠꯄ ꯉꯝꯗ꯭ꯔꯦ ꯍꯥꯏꯔꯤꯕꯗꯤ ꯂꯁꯤꯡ ꯃꯐꯣꯟꯅ ꯁꯥꯕ ꯊꯥꯡ ꯑꯣꯏꯅ ꯔꯥꯖꯀꯨꯃꯥꯔꯒꯤꯗꯃꯛꯇ ꯁꯥꯍꯟꯗ꯭ꯔꯕꯗꯤ ꯌꯥꯔꯔꯣꯏ꯫ ꯌꯦꯡꯕꯤꯌꯨ ꯔꯥꯖꯀꯨꯃꯥꯔ, ꯅꯆꯦꯝ 12ꯅ ꯄꯥꯏꯔꯤꯕ ꯊꯥꯡ ꯑꯁꯤꯁꯨ ꯔꯥꯖꯀꯨꯃꯥꯔꯒꯤ ꯑꯗꯨꯒꯨꯝꯕ ꯊꯥꯡ ꯉꯥꯛꯇꯅꯤ꯫ ꯅꯨꯄꯤꯖꯥ ꯑꯣꯏꯕꯤ ꯃꯈꯣꯏꯅ ꯊꯥꯡ ꯑꯁꯤ ꯂꯥꯏꯅ ꯊꯥꯡꯒꯠꯄ ꯉꯝꯂꯒ ꯅꯨꯄꯥ ꯑꯣꯏꯕ ꯅꯍꯥꯛꯅꯗꯤ ꯀꯔꯤꯒꯤ ꯉꯝꯂꯣꯏ? ꯑꯗꯨꯒ ꯔꯥꯖꯀꯨꯃꯥꯔ, ꯅꯍꯥꯛ ꯑꯁꯤ ꯅꯨꯄꯥꯅꯤ꯫ ꯑꯗꯨꯝꯅ ꯅꯨꯄꯤꯗꯧꯅ ꯇꯧꯕꯗꯣ ꯊꯥꯗꯣꯛꯅꯕꯒꯤꯗꯃꯛꯇꯅꯤ ꯅꯪꯅ ꯃꯐꯝ ꯑꯁꯤꯗ ꯂꯥꯛꯂꯤꯕꯁꯦ꯫ ꯍꯌꯦꯡ ꯌꯦꯛꯅꯕꯁꯤꯡꯅ ꯂꯥꯟ ꯇꯥꯔꯛꯂꯕ ꯃꯇꯝ ꯑꯗꯨꯗ ꯅꯍꯥꯛꯅ ꯊꯧꯅꯥ ꯐꯅ ꯃꯥꯌꯣꯛ ꯌꯥꯗꯨꯅ ꯂꯩꯕꯥꯛ ꯑꯁꯤꯕꯨ ꯀꯟꯕ ꯉꯝꯒꯗꯕꯅꯤ꯫ ꯊꯥꯏꯅ ꯏꯅꯤꯡꯊꯧꯅ ꯅꯍꯥ ꯑꯣꯏꯔꯤꯉꯩꯗꯗꯤ ꯃꯍꯥꯛꯅ ꯂꯣꯏꯅꯃꯛ ꯉꯥꯛꯄꯤ ꯁꯦꯟꯕꯤꯔꯝꯃꯤ꯫ ꯑꯗꯨꯕꯨ ꯍꯧꯖꯤꯛ ꯑꯍꯜ ꯑꯣꯏꯔꯛꯂꯕ ꯃꯇꯝ ꯑꯁꯤꯗ ꯌꯦꯛꯅꯕꯒꯤ ꯃꯁꯤꯡꯁꯨ ꯌꯥꯝꯈꯠꯂꯛꯂꯤꯕꯅꯤ꯫ ꯑꯩꯈꯣꯏꯒꯤ ꯂꯩꯕꯥꯛ ꯑꯁꯤꯒꯤ ꯑꯀꯣꯏꯕ ꯑꯁꯤꯗ ꯂꯩꯔꯤꯕ ꯑꯇꯣꯞ ꯑꯇꯣꯞꯄ ꯂꯩꯕꯥꯛ ꯅꯤꯡꯊꯧ ꯃꯌꯥꯝ ꯑꯁꯤꯅ ꯔꯥꯖꯀꯨꯃꯥꯔꯒꯤ ꯑꯁꯤꯒꯨꯝꯕ ꯃꯑꯣꯡ ꯃꯇꯧ ꯑꯁꯤꯗ ꯈꯨꯗꯣꯡꯆꯥꯕ ꯂꯧꯗꯨꯅ ꯂꯩꯕꯥꯛ ꯑꯁꯤꯕꯨ ꯈꯨꯗꯨꯝ ꯆꯟꯅꯅꯕꯒꯤ ꯇꯥꯟꯖꯥ ꯉꯥꯏꯗꯨꯅ ꯂꯩꯔꯤꯕꯅꯤ꯫ ꯑꯗꯨꯅ ꯔꯥꯖꯀꯨꯃꯥꯔ, ꯅꯍꯥꯛꯅ ꯋꯥꯈꯜ ꯇꯥꯕꯤꯌꯨ꯫ ꯅꯍꯥꯛꯅ ꯄꯨꯝꯅꯃꯛ ꯑꯗꯣ ꯉꯥꯛꯄꯤ ꯁꯦꯟꯕꯤꯒꯗꯧꯔꯤꯕꯅꯤ꯫ ꯑꯗꯨꯗꯤ ꯔꯥꯖꯀꯨꯃꯥꯔꯤ ꯌꯥꯏꯃ, ꯅꯍꯥꯛꯅ ꯔꯥꯖꯀꯨꯃꯥꯔꯒ ꯂꯝꯕꯥ ꯑꯃꯨꯛꯇ ꯄꯥꯎ꯫ ꯀꯨꯝꯍꯩ ꯌꯦꯡꯁꯤ꯫ ꯑꯗꯨꯒ ꯅꯧꯄꯥ ꯑꯁꯤꯗꯤ ꯉꯁꯤꯗ ꯂꯥꯛꯄꯗ ꯉꯥꯏꯔꯤꯕꯅꯤꯅ ꯌꯥꯝꯅ ꯀꯟꯅꯗꯤ ꯂꯝꯕꯥꯒꯅꯨꯀꯣ ꯔꯥꯖꯀꯨꯃꯥꯔꯤ꯫ ꯐꯒꯅꯤ ꯁꯤꯟꯊꯥꯛꯄ꯫ ꯁꯤꯟꯊꯥꯛꯄ, ꯑꯝꯇ ꯉꯥꯏꯕꯤꯈꯣ꯫ ꯏꯆꯦ ꯌꯥꯏꯒ ꯂꯝꯕꯥ ꯄꯥꯕꯗꯤ ꯑꯩꯍꯥꯛ ꯉꯝꯖꯔꯣꯏ, ꯀꯤꯖꯩ꯫ ꯑꯁꯦ ꯍꯤꯡꯆꯥꯕꯤꯒꯤ ꯁꯞꯇ꯭ꯔ ꯑꯃ ꯌꯥꯎꯕꯅꯤ꯫ ꯑꯗꯨꯅ ꯑꯩꯗꯤ ꯉꯝꯖꯔꯔꯣꯏ꯫ ꯂꯝꯕꯥ ꯄꯥꯕꯗꯣ ꯏꯆꯦꯇꯣꯟꯒꯔꯥ ꯅꯠꯇ꯭ꯔꯒ ꯑꯇꯩ ꯑꯇꯣꯞꯄ ꯏꯆꯦꯁꯤꯡ ꯑꯁꯤꯗꯒꯤ ꯑꯃ ꯈꯟꯗꯨꯅ ꯂꯝꯕꯥ ꯇꯧꯍꯟꯕꯤꯌꯨ꯫" "ꯔꯥꯖꯀꯨꯃꯥꯔ, ꯃꯗꯨ ꯌꯥꯔꯣꯏ꯫ ꯑꯗꯨꯅ ꯅꯆꯦ ꯌꯥꯏꯃꯒ ꯑꯗꯨꯃꯛ ꯂꯝꯕꯥ ꯄꯥꯎ꯫" ꯑꯁꯤ ꯍꯥꯏꯗꯨꯅ ꯇꯣꯝꯊꯤꯟ ꯑꯃꯗꯤ ꯃꯆꯦ ꯌꯥꯏꯃ ꯑꯅꯤꯗꯨ ꯂꯝꯕꯥ ꯄꯥꯔꯦ꯫ ꯔꯥꯖꯀꯨꯃꯥꯔꯤ ꯌꯥꯏꯃꯅ ꯀꯩꯁꯨ ꯀꯟꯅ ꯃꯧꯄꯥꯗ ꯂꯥꯟꯗꯥꯕ ꯅꯠꯇꯦ, ꯑꯗꯨꯕꯨ ꯇꯣꯝꯊꯤꯟ ꯊꯦꯛꯄ ꯍꯦꯟꯃꯟꯈꯤꯕꯅ ꯂꯝꯕꯥ ꯄꯥꯒꯦꯗꯤ ꯍꯥꯏꯗ꯭ꯔꯒ ꯀꯣꯏꯆꯦꯟ ꯍꯦꯛ ꯆꯦꯜꯂꯝꯃꯤ꯫ ꯃꯇꯧ ꯑꯗꯨꯗ ꯔꯥꯖꯀꯨꯃꯥꯔꯤ ꯌꯥꯏꯃꯗꯤ ꯃꯊ꯭ꯋꯥꯏ ꯑꯗꯨ ꯆꯥꯛꯄꯅ ꯂꯣꯏꯔꯦ꯫ ꯃꯈꯣꯏꯅ ꯃꯧꯄꯥ ꯑꯁꯤꯗ ꯑꯣꯏꯍꯟꯅꯤꯡꯂꯤꯕ ꯃꯑꯣꯡ ꯃꯇꯧ ꯑꯁꯤꯒ ꯃꯥꯅ ꯇꯧꯊꯣꯔꯛꯂꯤꯕꯁꯤꯡ ꯑꯁꯤꯒ ꯃꯊ꯭ꯋꯥꯏ ꯑꯗꯨ ꯄ꯭ꯔꯣꯛ ꯄ꯭ꯔꯣꯛ ꯆꯥꯛꯂꯦ꯫ ꯑꯗꯨꯅ ꯃꯍꯥꯛꯀꯤ ꯊꯥꯡꯁꯥꯡ ꯑꯗꯨ ꯑꯉꯝ ꯑꯔꯥꯏ ꯈꯪꯗꯅ ꯇꯥꯟꯅꯗꯨꯅ ꯌꯥꯟꯊꯔꯛꯂꯝꯃꯤ꯫ ꯔꯥꯖꯀꯨꯃꯥꯔꯤ ꯌꯥꯏꯃꯅ ꯑꯃꯨꯛꯇꯪ ꯌꯥꯟꯊꯔꯛꯄꯗ ꯇꯣꯝꯊꯤꯟꯒꯤ ꯃꯈꯨꯠꯇ ꯄꯥꯏꯔꯝꯕ ꯊꯥꯡ ꯑꯗꯨ ꯂꯩꯃꯥꯏꯗ ꯇꯥꯈ꯭ꯔꯦ꯫ ꯑꯗꯨꯝꯅ ꯇꯧꯔꯕ ꯑꯗꯨꯗ ꯇꯣꯝꯊꯤꯟꯅ ꯍꯥꯏꯔꯛꯏ, "ꯑꯣꯏꯃꯥ! ꯑꯩꯗꯤ ꯁꯤꯕ ꯇꯥꯔꯦ! ꯑꯣ ꯁꯤꯟꯇꯥꯛꯄ, ꯑꯩꯒꯤ ꯊꯋꯥꯏꯁꯦ ꯑꯝꯇ ꯀꯟꯕꯤꯌꯣꯕ! ꯑꯩꯕꯨ ꯍꯥꯠꯇꯣꯔꯦ! ꯍꯣ ꯏꯆꯦꯝ, ꯑꯩꯕꯨ ꯍꯥꯠꯇꯣꯔꯦꯕ! ꯑꯃꯨꯛꯇ ꯀꯟꯕꯤꯌꯣꯕ! ꯍꯩꯃꯥ, ꯀꯅꯥꯝꯇ ꯈꯨꯝꯂꯛ ꯂꯥꯛꯂꯛꯇꯦ ꯃꯤ ꯇꯧꯔꯤꯁꯤꯕꯣ! ꯍꯣ ꯁꯤꯟꯇꯥꯛꯄ, ꯑꯩ ꯁꯤꯕ ꯇꯥꯔꯦꯕ! ꯏꯍꯩ ꯇꯝꯕ ꯂꯥꯛꯄ꯭ꯔꯥ ꯍꯥꯏꯕꯕꯨ ꯊꯋꯥꯏ ꯃꯥꯡꯕ ꯇꯥꯔꯦ! ꯑꯝꯇ ꯈꯥꯝꯃꯣꯃꯤ!" ꯃꯥꯒꯤ ꯃꯇꯧ ꯑꯗꯨꯗ ꯁꯤꯟꯇꯥꯛꯄ ꯑꯗꯨ ꯁꯥꯎꯒꯠꯂꯛꯂꯝꯃꯤ꯫ "ꯔꯥꯖꯀꯨꯃꯥꯔ, ꯀꯔꯤꯅꯣ ꯇꯧꯔꯤꯕ ꯑꯗꯨꯕꯣ? ꯅꯠꯇꯦ, ꯃꯁꯤꯕꯨ ꯔꯥꯖꯀꯨꯃꯥꯔ ꯑꯃ ꯑꯣꯏꯕꯒꯤ ꯃꯆꯠꯂꯣ? ꯇꯥꯔꯤꯕ ꯊꯥꯡ ꯑꯗꯨ ꯄꯥꯏꯈꯠꯂꯣ, ꯂꯝꯕꯥ ꯌꯥꯎ꯫ ꯀꯔꯤꯒꯨꯝꯕ ꯅꯍꯥꯛꯅ ꯂꯝꯕꯥ ꯄꯥꯗ꯭ꯔꯕꯗꯤ ꯉꯁꯤꯒꯤ ꯑꯣꯏꯅ ꯔꯥꯖꯀꯨꯃꯥꯔ ꯅꯍꯥꯛꯀꯤ ꯆꯥꯛꯂꯨꯛ ꯑꯩꯅ ꯄꯤꯔꯔꯣꯏ꯫ ꯑꯗꯨꯒ ꯗꯟꯗꯤ ꯑꯣꯏꯅ ꯅꯪꯕꯨ ꯑꯩꯅ ꯑꯋꯥꯕ ꯊꯕꯛ ꯀꯌꯥ ꯑꯃ ꯄꯤꯗꯨꯅ ꯂꯥꯛꯅꯒꯅꯤ꯫" ꯑꯁꯨꯝꯅ ꯐꯅ ꯍꯥꯏꯔꯕꯁꯨ ꯇꯣꯝꯊꯤꯟꯗꯤ ꯃꯆꯦꯝꯒ ꯂꯝꯕꯥ ꯇꯧ ꯍꯥꯏꯕ ꯁꯨꯛꯌꯥ ꯌꯥꯗ꯭ꯔꯦ꯫ ꯃꯁꯤꯗꯒꯤ ꯁꯥꯎꯔꯕ ꯁꯤꯟꯇꯥꯛꯄꯅ ꯃꯍꯥꯛꯄꯨ ꯅꯨꯃꯤꯠ ꯑꯗꯨꯃ ꯆꯔꯥ ꯍꯦꯜꯍꯜꯂꯝꯃꯤ꯫ ꯑꯗꯨꯒ ꯃꯍꯥꯛꯄꯨ ꯇꯨꯔꯦꯜꯗꯒꯤ ꯆꯥꯎꯔꯕ ꯏꯁꯤꯡ ꯈꯔꯨꯡ ꯃꯥꯄꯟꯈꯛ ꯊꯟꯅꯅꯕ ꯍꯥꯏꯗꯨꯅ ꯏꯁꯤꯡ ꯍꯣꯟꯕ ꯆꯠꯍꯜꯂꯝꯃꯤ꯫ ꯑꯁꯨꯝꯅ ꯃꯥꯅ ꯇꯨꯔꯦꯜꯗ ꯍꯪꯒꯠ ꯍꯟꯗ ꯆꯠꯇꯨꯅ ꯏꯁꯤꯡ ꯍꯣꯟꯕ ꯑꯗꯨꯗ ꯃꯁꯥꯗꯨ ꯌꯥꯝꯅ ꯋꯥꯔꯦ꯫ ꯑꯗꯨꯅ ꯇꯨꯔꯦꯜ ꯃꯄꯥꯜ ꯑꯗꯨꯗ ꯉꯥꯏꯍꯥꯛ ꯐꯝꯗꯨꯅ ꯄꯣꯊꯥꯏ꯫ ꯃꯇꯣꯝꯇꯁꯨ ꯌꯥꯝꯅ ꯁꯥꯎꯅ ꯍꯥꯏꯖꯔꯝꯃꯤ, "ꯃꯁꯤꯒꯤ ꯁꯤꯟꯇꯥꯛꯄꯁꯦ ꯑꯣꯟꯊꯣꯛꯅ ꯅꯨꯡꯁꯤꯈꯤꯗ꯭ꯔꯦ꯫ ꯌꯦꯡꯉꯣꯕ, ꯇꯅꯧꯔꯕ ꯈꯨꯠꯁꯥꯁꯦ ꯂꯣꯏꯅ ꯀꯨꯔꯣꯟ ꯍꯨꯔꯦꯕ꯫ ꯑꯩꯒꯤ ꯂꯥꯏꯕꯛ ꯑꯁꯤꯕꯨ ꯀꯔꯤꯅꯣ? ꯆꯔꯥꯁꯤꯁꯨ ꯑꯃꯨꯛ ꯍꯦꯜꯍꯟꯕꯤꯔꯦ꯫ ꯄꯨꯛꯅꯒ ꯂꯥꯝꯕꯅꯦ꯫ ꯊꯕꯛꯇꯤ ꯂꯦꯞꯄ ꯌꯥꯗꯦ꯫ ꯀꯩꯅꯣꯕ ꯑꯩꯅ ꯇꯧꯗꯣꯏꯁꯤꯕꯣ? ꯑꯁ, ꯏꯁꯤꯡ ꯈꯔꯨꯡ ꯑꯁꯤꯁꯨ ꯊꯟꯒꯗꯕ ꯈꯔꯨꯡ ꯃꯉꯥꯔꯣ ꯋꯥꯠꯍꯧꯔꯦ꯫ ꯅꯠꯇꯦꯗ, ꯑꯩꯅ ꯍꯥꯏꯕꯗꯤ ꯃꯤꯁꯤꯅ ꯑꯁꯨꯛ ꯌꯥꯝꯅ ꯄꯥꯝꯗ꯭ꯔꯦ ꯍꯥꯏꯔꯕꯗꯤ ꯑꯩꯕꯨ ꯀꯣꯛ ꯂꯥꯟꯒꯤ ꯃꯍꯩ ꯑꯁꯤ ꯇꯝꯍꯟꯗꯕ ꯖꯒꯣꯏ ꯁꯥꯊꯦꯛ ꯑꯣꯏꯅ ꯇꯝꯍꯟꯕꯗꯤ ꯌꯥꯏ ꯍꯥꯏꯕꯅꯤꯗ꯫ ꯐꯠꯇꯦ, ꯐꯠꯇꯦ꯫ ꯏꯃꯥꯁꯨ ꯏꯄꯥꯁꯨ ꯏꯆꯦꯝꯁꯤꯡ ꯑꯗꯨꯁꯨ ꯑꯃꯠꯇ ꯐꯠꯇꯦ꯫ ꯂꯩꯕꯥꯛꯀꯤ ꯑꯉꯝ ꯑꯊꯧꯁꯨ ꯑꯃꯠꯇ ꯐꯠꯇꯦ꯫ ꯑꯩꯒꯤ ꯄꯨꯛꯅꯤꯡꯒꯤ ꯑꯄꯥꯝꯕꯁꯦ ꯃꯈꯣꯏꯅ ꯈꯪꯅ ꯈꯪꯅ ꯅꯝꯊꯗꯨꯅ ꯍꯦꯛ ꯍꯦꯛ ꯊꯝꯖꯤꯟꯅꯕ ꯍꯣꯠꯅꯩ꯫ ꯑꯁ, ꯑꯩꯅꯦ ꯊꯕꯛꯁꯦ ꯑꯝꯇ ꯂꯣꯏꯁꯤꯟꯈꯤꯒꯦ꯫ ꯀꯔꯤꯒꯨꯝꯕ ꯑꯃꯨꯛ ꯂꯣꯏꯁꯤꯟꯕ ꯉꯝꯍꯧꯗ꯭ꯔꯗꯤ ꯃꯈꯜ ꯃꯈꯜꯒꯤ ꯆꯩꯔꯥꯛ ꯑꯃꯨꯛ ꯄꯤꯒꯦ ꯍꯥꯏꯔꯛꯑꯅꯤ ꯑꯁꯤꯒꯤ ꯀꯣꯏꯖꯣꯝꯕꯁꯤꯅ꯫" ꯑꯁꯨꯝ ꯇꯧꯅ ꯁꯤꯟꯇꯥꯛꯄꯅ ꯃꯍꯥꯛꯄꯨ ꯌꯥꯝꯅ ꯊꯤꯅ ꯊꯤꯅ ꯆꯩꯔꯛꯄꯗꯒꯤ ꯇꯣꯝꯊꯤꯟ ꯂꯥꯟꯒꯤ ꯃꯍꯩ ꯑꯁꯤ ꯇꯝꯕꯅ ꯐꯔꯅꯤ, ꯃꯥꯒꯤ ꯆꯩꯔꯥꯛ ꯑꯁꯤ ꯈꯥꯡꯕ ꯉꯝꯗ꯭ꯔꯦ ꯈꯟꯗꯨꯅ ꯃꯍꯩ ꯑꯗꯨ ꯊꯋꯥꯏ ꯌꯥꯎꯅ ꯇꯝꯈ꯭ꯔꯦ꯫ ꯑꯁꯨꯝꯅ ꯆꯍꯤ ꯑꯃ ꯑꯅꯤꯒꯤ ꯃꯇꯨꯡꯗ ꯃꯍꯥꯛꯁꯨ ꯃꯄꯨꯡ ꯐꯥꯅ ꯂꯥꯟꯒꯤ ꯃꯍꯩꯗꯨ ꯍꯩꯔꯦ꯫ ꯑꯗꯨꯕꯨ ꯍꯧꯖꯤꯛꯁꯨ ꯃꯍꯥꯛꯀꯤ ꯅꯨꯄꯤ ꯃꯥꯟꯖꯕ ꯃꯇꯧ ꯑꯗꯨꯗꯤ ꯍꯣꯡꯗ꯭ꯔꯤ꯫ ꯃꯔꯝ ꯑꯁꯤꯅ ꯅꯣꯡꯃ ꯈꯥꯒꯦꯝꯕꯅ ꯃꯍꯥꯔꯥꯅꯤ ꯃꯉꯥꯜ ꯁꯅꯥꯗ ꯍꯥꯏꯔꯛꯏ, "ꯃꯍꯥꯔꯥꯅꯤ, ꯏꯆꯥ ꯇꯣꯝꯊꯤꯟꯒꯤ ꯃꯑꯣꯡ ꯃꯇꯧ ꯑꯁꯦ ꯁꯦꯝꯗꯣꯛꯄꯗ ꯑꯣꯏꯒꯗꯕ ꯃꯥꯜꯂꯛꯇ꯭ꯔꯦ꯫ ꯀꯔꯤꯅ ꯎꯄꯥꯏ ꯇꯧꯒꯅꯤ ꯍꯥꯏꯕ ꯑꯩ ꯈꯪꯂꯛꯇ꯭ꯔꯦ꯫" "ꯏꯅꯤꯡꯊꯧ, ꯅꯅꯥꯏ ꯑꯩꯅꯁꯨ ꯐꯅ ꯀꯟꯅꯗꯤ ꯍꯣꯠꯅꯖꯕꯅꯤ, ꯑꯗꯨꯕꯨ ꯀꯥꯟꯅꯕ ꯏꯐꯪ ꯐꯪꯗꯦ꯫ ꯑꯗꯣ ꯏꯅꯤꯡꯊꯧ, ꯅꯅꯥꯏ ꯅꯨꯄꯤ ꯑꯩꯅ ꯈꯟꯖꯕ ꯑꯃꯗꯤ ꯂꯩꯖꯩ꯫" "ꯑꯗꯨꯕꯨ ꯀꯔꯤꯅꯣ? ꯍꯥꯏꯌꯨ ꯇꯥꯁꯤꯗꯅ꯫" "ꯅꯅꯥꯏ ꯅꯨꯄꯤ ꯑꯩꯅ ꯈꯟꯖꯕꯗ ꯏꯆꯥ ꯇꯣꯝꯊꯤꯟꯒꯤ ꯇꯥꯂꯣꯏ ꯑꯃ ꯊꯤꯕꯤꯔꯁꯤꯔꯥ ꯍꯥꯏꯅ ꯈꯜꯂꯤ꯫ ꯑꯗꯨꯝꯅ ꯇꯧꯔꯕꯗꯤ ꯃꯥꯒꯤ ꯃꯑꯣꯡ ꯃꯇꯧ ꯑꯁꯦ ꯈꯔꯗꯪ ꯑꯣꯏꯔꯕꯁꯨ ꯍꯣꯡꯂꯛꯀꯗ꯭ꯔꯥ ꯅꯤꯡꯖꯩ꯫" "ꯅꯪꯅ ꯍꯥꯏꯔꯤꯕ ꯑꯗꯨꯁꯨ ꯈꯟꯅꯕ ꯌꯥꯏ, ꯃꯍꯥꯔꯥꯅꯤ꯫ ꯐꯔꯦ, ꯑꯗꯨꯗꯤ ꯑꯩꯒꯤ ꯃꯔꯨꯞ ꯃꯄꯥꯡ ꯅꯤꯡꯊꯧꯁꯤꯡꯒꯤ ꯃꯆꯥꯅꯨꯄꯤꯒ ꯑꯃꯨꯛꯇ ꯍꯥꯏꯅꯗꯨꯅ ꯌꯦꯡꯂꯁꯤ꯫ ꯑꯗꯨꯒ ꯃꯥꯒꯤ ꯃꯑꯣꯡ ꯃꯇꯧ ꯑꯁꯦ ꯍꯣꯡꯂꯛꯄ꯭ꯔꯥ ꯍꯥꯏꯕ ꯑꯗꯣ ꯑꯃꯨꯛ ꯌꯦꯡꯂꯁꯤ꯫ ꯑꯗꯨꯒꯅꯦ, ꯅꯪꯁꯨ ꯋꯥꯐꯝ ꯑꯁꯦ ꯅꯆꯥꯅꯨꯄꯥꯗꯁꯨ ꯍꯥꯟꯅ ꯑꯃꯨꯛꯇ ꯌꯥꯅꯅꯕ ꯍꯥꯏꯅꯧ꯫ ꯃꯗꯨ ꯅꯠꯇ꯭ꯔꯕꯗꯤꯅꯦ, ꯍꯌꯦꯡ ꯑꯩꯈꯣꯏ ꯑꯣꯏꯅ ꯏꯀꯥꯏ ꯐꯤꯔꯨꯛ ꯈꯨꯝꯒꯅꯤ, ꯏꯖꯠ ꯃꯥꯡꯒꯅꯤꯀꯣ꯫" "ꯍꯣꯏ ꯅꯤꯡꯊꯧ, ꯅꯅꯥꯏ ꯅꯨꯄꯤꯅ ꯋꯥꯐꯝ ꯑꯁꯦ ꯍꯥꯟꯅꯅ ꯏꯆꯥ ꯇꯣꯝꯊꯤꯟꯗ ꯑꯝꯇꯪ ꯍꯧꯗꯣꯛꯂꯒ ꯌꯦꯡꯈꯤꯒꯦ꯫" ꯅꯨꯃꯤꯠ ꯑꯗꯨꯒꯤ ꯅꯨꯃꯤꯗꯥꯡꯅꯤ꯫ ꯑꯊꯦꯡꯕ ꯑꯍꯤꯡꯒꯤ ꯃꯇꯝ ꯑꯣꯏꯁꯤꯜꯂꯛꯄ ꯑꯗꯨꯗ ꯀꯣꯅꯨꯡ ꯑꯗꯨ ꯃꯤꯆꯤꯛ ꯃꯤꯔꯥꯎꯈꯣꯜ ꯇꯥꯈꯤꯗ꯭ꯔꯦ꯫ ꯃꯤꯄꯨꯝ ꯈꯨꯗꯤꯡꯃꯛ ꯅꯤꯡꯉꯥꯏꯗꯅ ꯂꯣꯏꯅꯃꯛ ꯇꯨꯝꯅꯈ꯭ꯔꯦ꯫ ꯇꯥꯟꯖꯥ ꯑꯁꯤꯗ ꯈꯪꯍꯧꯗꯅ ꯁꯅꯥ ꯀꯣꯅꯨꯡꯗ ꯈꯤꯜꯂꯤꯕ ꯂꯥꯟꯒꯤ ꯄꯨꯡꯖꯥꯎ ꯑꯗꯨ ꯊꯦꯡꯂꯕ ꯑꯍꯤꯡ ꯑꯁꯤꯗ ꯀꯟꯅ ꯀꯟꯅ ꯌꯩꯕ ꯍꯧꯔꯛꯂꯝꯃꯤ꯫ ꯇꯨꯝꯂꯝꯕ ꯅꯤꯡꯊꯧ ꯃꯍꯥꯔꯥꯅꯤ, ꯑꯉꯝ ꯑꯊꯧ, ꯔꯥꯖꯀꯨꯃꯥꯔ ꯑꯃꯗꯤ ꯔꯥꯖꯀꯨꯃꯥꯔꯤ ꯃꯈꯣꯏ ꯂꯣꯏꯅ ꯍꯧꯒꯠꯅꯔꯦ꯫ ꯈꯨꯗꯛ ꯑꯗꯨꯗ ꯁꯥꯐꯤ ꯂꯥꯟꯐꯤ ꯁꯦꯠꯇꯨꯅ ꯂꯥꯟꯗꯥꯔꯛꯂꯤꯕ ꯌꯦꯛꯅꯕꯁꯤꯡꯒ ꯃꯥꯌꯣꯛ ꯌꯥꯅꯅꯕ ꯃꯥꯒꯤ ꯃꯥꯒꯤ ꯁꯒꯣꯜ ꯇꯣꯡꯗꯨꯅ ꯂꯥꯟꯃꯤ ꯀꯌꯥꯗꯨ ꯊꯣꯔꯛꯂꯦ꯫ ꯔꯥꯖꯀꯨꯃꯥꯔ ꯇꯣꯝꯊꯤꯟꯗꯤ ꯃꯍꯥꯛꯀꯤ ꯄꯨꯟꯁꯤꯗ ꯑꯍꯥꯟꯕ ꯑꯣꯏꯅ ꯌꯦꯛꯅꯕꯒ ꯂꯝꯕꯥ ꯄꯥꯒꯗꯕ ꯑꯣꯏꯕꯅ ꯃꯍꯥꯛ ꯌꯥꯝꯅ ꯄꯥꯈꯠꯂꯝꯃꯤ꯫ ꯂꯥꯟꯒꯤ ꯑꯣꯏꯕ ꯃꯍꯩꯗꯤ ꯍꯩꯊꯣꯏ ꯁꯤꯡꯊꯣꯏꯕ ꯇꯥꯔꯒꯁꯨ ꯃꯍꯥꯛꯇꯤ ꯍꯣꯃꯣ ꯆꯨꯕ ꯃꯇꯧ ꯑꯗꯨꯗ ꯃꯥꯕꯨ ꯄꯥꯡꯗꯕ ꯑꯃꯒꯨꯝꯅ ꯃꯁꯥ ꯑꯗꯨ ꯇꯨꯐꯛ ꯇꯨꯐꯥꯏ ꯏꯆꯟ ꯆꯟꯁꯤꯟꯈ꯭ꯔꯦ꯫ ꯃꯥꯏꯊꯤꯒꯗ꯭ꯔꯥ ꯍꯥꯏꯅ ꯑꯀꯤꯕꯁꯨ ꯐꯥꯎꯔꯝꯃꯤ꯫ ꯑꯗꯨꯕꯨ ꯃꯍꯥꯛꯁꯨ ꯉꯝꯅꯅꯕ ꯍꯥꯏꯗꯨꯅ ꯌꯥꯝꯅ ꯀꯟꯅ ꯌꯦꯛꯅꯕꯁꯤꯡꯒ ꯂꯥꯟꯊꯦꯡꯅꯔꯝꯃꯤ꯫ ꯂꯥꯏꯕꯛ ꯐꯕ ꯍꯥꯏꯒꯗ꯭ꯔꯥ, ꯃꯗꯨ ꯅꯠꯇ꯭ꯔꯒ ꯂꯥꯏꯕꯛ ꯊꯤꯕ ꯑꯣꯏꯒꯗꯧꯔꯤꯕ꯭ꯔꯥ? ꯂꯥꯟꯗꯥꯔꯛꯂꯤꯕ ꯌꯦꯛꯅꯕ ꯂꯩꯕꯥꯛꯀꯤ ꯅꯤꯡꯊꯧ ꯑꯗꯨꯒ ꯔꯥꯖꯀꯨꯃꯥꯔ ꯇꯣꯝꯊꯤꯟꯒ ꯃꯥꯌꯣꯛ ꯌꯥꯒꯗꯧꯔꯝꯃꯤ꯫ ꯅꯤꯡꯊꯧ ꯑꯗꯨꯅ ꯃꯍꯥꯛꯄꯨ ꯎꯕꯗ ꯌꯥꯝꯅ ꯎꯁꯤꯠꯇꯅ ꯀꯔꯦꯝ ꯀꯊꯥꯏꯅꯗꯨꯅ ꯍꯥꯏꯔꯛꯏ, "ꯍꯣꯃꯣ ꯆꯨꯕ ꯔꯥꯖꯀꯨꯃꯥꯔ, ꯅꯍꯥꯛꯇꯤ ꯂꯥꯟꯐꯝ ꯑꯁꯤꯗ ꯀꯔꯤ ꯇꯧꯕ ꯊꯣꯔꯛꯂꯤꯕ? ꯃꯐꯝ ꯑꯁꯤꯗ ꯅꯪꯒꯨꯝꯕ ꯑꯃꯅ ꯂꯥꯛꯀꯗꯕꯒꯤ ꯃꯐꯝ ꯅꯠꯇꯦ꯫ ꯅꯪꯗꯤ ꯖꯒꯣꯏ ꯁꯥꯐꯝꯗ ꯆꯠꯀꯗꯕꯅꯤ꯫ ꯑꯩꯕꯨ ꯍꯥꯏꯖꯧ ꯍꯥꯏꯔꯕꯗꯤ ꯅꯁꯥ ꯅꯌꯥꯅ ꯑꯩꯒꯤ ꯏꯈꯣꯡ ꯑꯁꯤꯗ ꯇꯨꯖꯧ꯫ ꯃꯗꯨ ꯑꯣꯏꯔꯕꯗꯤ ꯅꯊ꯭ꯋꯥꯏ ꯑꯗꯨ ꯀꯟꯕꯤꯒꯦ꯫ ꯍꯌꯦꯡ ꯑꯩꯅ ꯂꯥꯟꯐꯝ ꯑꯁꯤꯕꯨ ꯃꯥꯏ ꯄꯥꯛꯂꯕ ꯃꯇꯝꯗ ꯅꯪꯕꯨ ꯖꯒꯣꯏ ꯁꯥꯕꯤ ꯑꯃꯒꯨꯝꯅ ꯅꯨꯡꯉꯥꯏꯅ ꯊꯝꯕꯤꯒꯦ꯫ ꯌꯦꯡꯉꯨ, ꯅꯪꯒꯤ ꯅꯄꯥ ꯑꯁꯣꯟꯕ, ꯅꯃꯥ ꯍꯅꯨꯕꯤ ꯑꯗꯨꯅ ꯅꯈꯣꯏꯕꯨ ꯉꯥꯛꯄ ꯉꯝꯒꯗꯧꯔꯤꯕ꯭ꯔꯥ? ꯅꯆꯦꯝ 12 ꯑꯁꯤꯁꯨ ꯅꯨꯄꯤ ꯉꯥꯛꯇꯅꯤ꯫ ꯃꯁꯛ ꯃꯇꯧꯁꯨ ꯂꯣꯏꯅ ꯐꯖꯩ꯫ ꯑꯩꯉꯣꯟꯗꯁꯨ ꯆꯪꯖꯔꯕꯅꯤꯅ ꯃꯈꯣꯏꯕꯨ ꯑꯩꯒꯤ ꯇꯥꯂꯣꯏ ꯑꯣꯏꯅ ꯂꯣꯏꯅ ꯑꯣꯏꯗꯨꯅ ꯅꯨꯡꯉꯥꯏꯅ ꯊꯝꯒꯅꯤ꯫ ꯃꯗꯨꯅ ꯐꯠꯇ꯭ꯔꯣ, ꯑꯄꯪꯕ? ꯅꯪꯕꯨ ꯋꯥꯈꯜ ꯃꯨꯟꯅ ꯈꯜꯂꯨꯅꯦ꯫" ꯍꯟꯗꯛꯇꯤ ꯇꯣꯝꯊꯤꯟ ꯌꯥꯝꯅ ꯊꯤꯅ ꯁꯥꯎꯔꯛꯂꯝꯃꯤ꯫ ꯃꯍꯥꯛꯀꯤ ꯃꯃꯥ ꯃꯄꯥ, ꯃꯆꯦꯁꯤꯡꯗ ꯑꯗꯨꯛ ꯌꯥꯝꯅ ꯎꯁꯤꯠ ꯊꯑꯣꯏꯗꯅ ꯉꯥꯡꯕꯒꯤ ꯂꯃꯟ ꯃꯥꯅ ꯈꯨꯝꯒꯅꯤ ꯍꯥꯏꯅ ꯃꯃꯤꯠ ꯑꯗꯨ ꯏꯃꯨꯛ ꯉꯥꯡꯂꯒ ꯅꯤꯡꯊꯧ ꯑꯗꯨꯗ ꯃꯃꯤꯠ ꯈꯥꯅ ꯌꯦꯡꯂꯛꯂꯝꯃꯤ꯫ ꯑꯗꯨꯒ ꯑꯀꯣꯏꯕꯗꯨꯗ ꯂꯥꯟ ꯇꯧꯕꯒꯤ ꯑꯃꯥꯡ ꯑꯇꯥ ꯊꯣꯛꯂꯕ ꯂꯥꯟꯖꯗ꯭ꯔꯕ ꯃꯍꯥꯛꯀꯤ ꯄ꯭ꯔꯖꯥ ꯃꯤꯌꯥꯝꯅ ꯊꯋꯥꯏ ꯃꯥꯡꯗꯨꯅ ꯇꯥꯔꯒ ꯂꯩꯔꯤꯕ ꯁꯛꯇꯝꯗꯨ ꯎꯕꯗ ꯃꯍꯥꯛ ꯑꯁꯥꯎꯕꯗꯨ ꯐꯥꯊꯕ ꯉꯝꯗ꯭ꯔꯦ꯫ ꯌꯥꯝꯅ ꯁꯥꯎꯅ ꯊꯥꯡꯒꯤ ꯊꯥꯡꯁꯥꯡ ꯑꯗꯨ ꯍꯥꯏꯒꯠꯇꯨꯅ ꯅꯤꯡꯊꯧ ꯑꯗꯨꯕꯨ ꯃꯤꯠꯅ ꯀꯨꯞꯄꯗ ꯃꯉꯛ ꯀꯛꯇꯨꯅ ꯍꯥꯠꯈ꯭ꯔꯦ꯫ ꯃꯥꯒꯤ ꯃꯇꯧ ꯑꯁꯤꯗ ꯃꯄꯥꯕꯨꯡ ꯅꯤꯡꯊꯧ ꯑꯃꯗꯤ ꯃꯈꯣꯏ ꯂꯣꯏꯅ ꯑꯄꯦꯟꯕ ꯐꯥꯎꯅꯔꯦ꯫ ꯃꯍꯥꯛꯅ ꯅꯤꯡꯊꯧ ꯑꯗꯨꯕꯨ ꯍꯥꯠꯂꯕꯅꯤꯅ ꯌꯦꯛꯅꯕꯒꯤ ꯂꯩꯕꯥꯛ ꯑꯗꯨꯕꯨ ꯃꯍꯥꯛꯅ ꯑꯣꯏꯅ ꯈꯨꯗꯛ ꯑꯗꯨꯗ ꯈꯨꯗꯨꯝ ꯆꯟꯕ ꯁꯛꯈ꯭ꯔꯦ꯫ ꯑꯗꯨꯒ ꯍꯧꯖꯤꯛꯇꯤ ꯇꯣꯝꯊꯤꯟꯒꯤ ꯊꯃꯣꯏꯗꯁꯨ ꯃꯍꯥꯛꯅ ꯀꯔꯤ ꯇꯧꯒꯗꯕ, ꯃꯍꯥꯛꯀꯤ ꯑꯁꯦꯡꯕ ꯂꯝꯆꯠꯅ ꯀꯔꯝ ꯇꯧꯒꯅꯤ ꯍꯥꯏꯕ ꯑꯗꯨ ꯃꯍꯥꯛ ꯃꯁꯥꯅ ꯆꯞ ꯆꯥꯅ ꯈꯪꯖꯔꯦ꯫ ꯋꯥꯈꯜ ꯇꯥꯔꯕ ꯑꯣꯏꯕꯅ ꯃꯍꯥꯛꯀꯤ ꯍꯥꯟꯅꯒꯤ ꯃꯑꯣꯡ ꯃꯇꯧ ꯑꯗꯨ ꯂꯣꯏꯅ ꯍꯣꯡꯗꯣꯛꯈ꯭ꯔꯦ꯫ ꯊꯦꯀꯣꯏ ꯅꯥꯀꯣꯏ ꯇꯧꯔꯝꯕꯗꯨꯁꯨ ꯂꯦꯞꯈ꯭ꯔꯦ꯫ ꯃꯍꯥꯛ ꯅꯨꯄꯥꯗ ꯅꯨꯄꯥ ꯃꯥꯟꯅ ꯍꯤꯡꯕ ꯍꯧꯔꯛꯂꯝꯃꯤ꯫ ꯃꯁꯤꯗꯒꯤ ꯃꯃꯥ ꯃꯄꯥ ꯑꯅꯤꯅ ꯃꯍꯥꯛꯀꯤꯗꯃꯛ ꯃꯇꯤꯛ ꯆꯥꯕ ꯅꯨꯄꯤ ꯑꯃꯁꯨ ꯊꯤꯖꯤꯟꯕꯤꯗꯨꯅ ꯃꯍꯥꯛꯅ ꯃꯄꯥꯕꯨꯡꯒꯤ ꯃꯍꯨꯠ ꯃꯔꯦꯡ ꯁꯤꯟꯗꯨꯅ ꯅꯤꯡꯊꯧ ꯑꯣꯏꯅ ꯄꯥꯟꯈꯤꯔꯝꯃꯤ꯫ ꯑꯗꯨꯒ ꯑꯆꯝꯕ ꯅꯤꯡꯊꯧ ꯑꯃꯁꯨ ꯑꯣꯏꯔꯝꯗꯦ, ꯌꯥꯝꯅ ꯃꯇꯤꯛ ꯃꯒꯨꯟ ꯂꯩꯕ, ꯃꯍꯥꯛꯀꯤ ꯁꯥꯊꯤꯕ ꯃꯤꯡꯈꯩꯗ ꯇꯥꯕꯗ ꯑꯇꯣꯞꯄ ꯂꯩꯕꯥꯛꯅ ꯀꯤꯅꯕ ꯅꯤꯡꯊꯧ ꯑꯃ ꯑꯣꯏꯗꯨꯅ ꯄꯥꯟꯈꯤꯔꯝꯃꯤ꯫